Miragi mingsaw itop senil sige mai kay digi mayang bubikaso NBS na ikong noona taram no oksay. Mayang imafam do kudol tamjena bagidamakta. Wakang na sagisadun izaba akiba wariya makagsu pudo na laksari. Wariya si hingliba madi si krabakanaga sumari lina jadi. Hogsik mayang pun na amuktamin rasi. Mi kaya tadaba yam na sikpa lamhanga madawari sanari. Pari galiklay do. Pari liklay di yeng duna. Liklay, nakoygi alamang na di kari hairibagi ibanigi maramda. Liklay suktok na. Dapariya, makoy di ay parilbuk tiba pangbang ngairibani. Asado na wafam si ay nahugok pada, makoy yaning dabagi mataw ulay. Pariya do saurang na na. Makoy na pangsyo pangroy daba miduda, asuk yam na ngaining nisi. Karino haibanida. Kana di liklay, nang su ima koy di yana bataksilo. Liklay na. Aisu taksilibani yada taurini. Pari masado karino kangnana koyang koy saungaram. Tanjado da ingan ngana orambalay silado kazik dagi imu musalaklam. Liklay at yada haifet yengkatuna. Dapari aisu yung hanaba tauragi nung susurak to'y mali. Pari na. Halo kazana. Liklay ka pari ka sumayum may kayrom da hanakiram. Makoy anina pamlamba mapaduda musin mo mamiyama satkriba makoy anida pianda na yang hawri. Liklay yung hek yobaga liklay gi mama tarik na hana masang pida onsin do na hairei. Ngay ko nang liklay magi kada sangi tauramani mama na kamlakpaduda saplep do na. Kay tauragi ima tarik masagi manakta yamna thuna sangsin do na hairei. Nang na tauriba nang na saliba sajad ima na kangway haida na kanbrane. Masawarak namdabi mamata halakan ko. Napana susawa di yadrabani. Liklay su handi. Mama na sa iba do mangunda na tabagum na hangkat na kumai. Kaino imana hay nang libasibo. Ay na kayo ragi. Tarik masagi mawang do da sawa na kamtingli. Mamit fawi imong ang kalaklan. Nang siluhong gada bagi hay na sinado na layrabi ni pina hay basi kaw da bafay. Liklay mamagi o hay do da no krem hay krem na do na. Ima ay siluhong daw re hay na sinari. Ado ay bukay daw kayo no. Ay luhong gada ba ni pa sumangkri. Sida po ay namangkri ba ni pa daw ngay gadro. Tarik na kan na. Liklay, nang magna adong na hayba. Para ba supatra ba sumasu ay isaba mani. Mamado na kaya dawa na masabo halapang ngayram gada ba. Masinang karigi kangri ba no. Liklay na. Taning dra ima. Makoy yawa palakan. Si hay do na liklay su home na na sangkiram. Masana hek sangkibaga tarik mamitagi mapi sintarai. Tarik na yam na luna nung sina masamak ni hay na kanjariba. Ado biso matakta magi masano pi na itong poksabiya sige nupa o hengi hay na kaliba misak aduna maangkrabadaw. Mahakaram na nungay gani. Mahangasum na layri ngay nungle nungay ta sondo na siya ngay. Antok na sunungay teda. Ayang bigi matawsi. Itaw dugang layjaram labadi kaya ado nungay jagadaban. Tarik mapuro iba na nungayta na siyang lakpaduda. Nipa, itaing bibo karam nilhori bagi. Nong lena. Karam din nungay nilin gani hay bagi niya. Masyabo kay na mapuro iba sungan na kay na. Antong na sunungay kidrada. Tarik sunungayta na. Ay suhayeng di amok ta sa piro kige. Nong lena. Hoy nang sukara-kara sa piyo ni. Ayang bigi mataw do iyeng bang namdi. Masyabo suona kapawri bani. Nonglen su imong adom da sangkri. Tarik su manggol da liep to na lehoy. Asyum na numito hoki baga kanghawdi. Ayingbi, masakay na bagi mayina, saga ni tunga ni hayop hawo kanglaktri. Masil da su masabu kawri. Imagi yahay, nang bukaday da laybagi. Isabu urak ta pasayol parakli. Ima na kahubasi taharabadi amuk ta oira basu kumao kay dawagi. Laykay gi ahal na hakara masulayri. Ayingbi hoygi yumtang na layba sakina, ayingbi bo konsinbi do na tiyamjin birai. Ayingbi, to osi, kapada na sa suani ni. Isaya ay soy na nahalaki ni si. Nagal da family bi, lay sabi pukak sawi ni pi masyado da amok giyeng hayri. Hent hoy, nama si sak ising akara pisaw ni, masasi yung bada nung aitre. Som na na, kabaga tomaga hidak ngaw do na lay. Kaba na. Ngawre. Itaw iba ni si. Suda na siyen pang bahay ba do iba ni si niko.
ꯊꯣꯝꯕꯗꯨ ꯒ꯭ꯂꯥꯁ ꯑꯗꯨ ꯊꯥꯡꯀꯠꯅ ꯊꯛꯅ ꯃꯥꯅꯤꯅꯦ ꯁꯤ ꯃꯉꯥꯏꯅ ꯅꯨꯡꯉꯥꯏꯔꯤꯁꯦ ꯃꯈꯣꯏ ꯑꯅꯤꯒꯤ ꯋꯥꯔꯤ ꯑꯗꯨꯗ ꯅꯥꯀꯜꯗ ꯇꯨꯃꯤꯟꯅ ꯐꯝꯗꯨꯅ ꯂꯩꯔꯤꯕ ꯅꯤꯄꯥꯗꯨꯅ ꯑꯃꯨꯛ ꯍꯥꯏꯔꯛꯏ ꯅꯕꯥꯅꯤꯅ ꯉꯥꯡꯅꯔꯤꯁꯦ ꯃꯤꯅ ꯇꯥꯔꯒ ꯀꯩꯅꯣꯝ ꯈꯟꯈ꯭ꯔꯅꯤꯀꯣ ꯌꯥꯔꯦ ꯇꯣꯛꯑꯣ ꯈꯥꯕ ꯅꯤꯄꯥ ꯑꯗꯨꯗ ꯀꯔꯦꯝ ꯀꯊꯥꯏꯅꯅ ꯌꯦꯡꯗꯨꯅ ꯍꯥꯏꯔꯛꯏ ꯅꯪꯗꯤ ꯑꯄꯪꯅꯤꯅ ꯁꯨꯔꯒ ꯁꯦꯟ ꯑꯗꯨꯝ ꯇꯥꯜꯂꯨ ꯑꯩꯈꯣꯏꯗꯤ ꯌꯦꯡꯉꯨ ꯈꯔꯗ ꯉꯥꯏꯔꯦ ꯁꯦꯟꯒꯤ ꯁꯦꯟ ꯉꯥꯛꯇ ꯉꯥꯏꯔꯛꯀꯗꯕ ꯊꯣꯝꯕꯁꯨ ꯃꯇꯦꯡ ꯄꯥꯡꯁꯤꯜꯂꯛꯏ ꯃꯁꯤ ꯅꯨꯄꯥ ꯊꯣꯛꯇꯕ ꯅꯨꯄꯥ ꯑꯁꯤꯗ ꯌꯥꯝꯅ ꯉꯥꯡꯁꯤꯜꯂꯨꯅꯨꯀꯣ ꯑꯃꯨꯛ ꯀꯞ ꯂꯩꯔꯝꯅꯤ ꯃꯈꯣꯏ ꯑꯅꯤ ꯆꯪꯗꯅ ꯅꯤꯄꯥ ꯑꯗꯨꯕꯨ ꯀꯔꯦꯝꯅꯩ ꯄꯨꯡꯁꯨ ꯁꯨꯝ ꯊꯦꯡꯖꯤꯜꯂꯛꯄꯅ ꯅꯨꯃꯤꯗꯥꯡꯒꯤ ꯄꯨꯡ 12 ꯆꯞ ꯆꯥꯅ ꯇꯥꯔꯝꯃꯤ ꯂꯤꯛꯂꯥꯏ ꯐꯃꯨꯡꯗ ꯍꯤꯞꯇꯨꯅ ꯂꯩꯔꯝꯕꯅꯤ ꯃꯥꯒꯤ ꯀꯥꯒꯤ ꯊꯣꯡꯗꯣ ꯃꯈꯣꯜ ꯊꯣꯛꯅ ꯊꯤꯜꯂꯛꯏ ꯂꯤꯛꯂꯥꯏꯁꯨ ꯃꯃꯥꯅ ꯊꯣꯡ ꯊꯤꯜꯂꯛꯏꯕꯣꯏ ꯅꯤꯡꯗꯅ ꯂꯥꯎꯔꯛꯏ ꯏꯃꯥ ꯀꯩꯗꯧꯔꯒꯦ ꯑꯍꯤꯡꯁꯤꯗ ꯊꯣꯡ ꯊꯤꯜꯂꯛꯏꯁꯤꯅ ꯃꯍꯥꯛꯅ ꯁꯨꯝꯅ ꯂꯥꯎꯕꯗꯒꯤ ꯊꯣꯡ ꯊꯤꯜꯂꯤꯕꯗꯨ ꯆꯞ ꯂꯦꯞꯈ꯭ꯔꯦ ꯂꯤꯛꯂꯥꯏ ꯀꯔꯤꯁꯨ ꯈꯟꯖꯤꯜꯂꯨꯕ ꯇꯧꯗꯦ ꯃꯥꯒꯤ ꯀꯥꯒꯤ ꯂꯣꯟꯁꯤꯟꯗꯨꯅ ꯂꯩꯔꯤꯕ ꯊꯣꯡꯅꯥꯎꯗꯨ ꯃꯊꯟꯇ ꯇꯞꯅ ꯍꯥꯡꯗꯣꯔꯛꯂꯤ ꯊꯣꯡꯅꯥꯎꯗꯨ ꯍꯥꯡꯗꯣꯛꯄꯗ ꯑꯁꯥꯕ ꯅꯨꯡꯁꯤꯠ ꯑꯃꯅ ꯃꯁꯥꯗ ꯈꯪꯐꯨ ꯐꯨꯖꯤꯜꯂꯛꯏ ꯂꯤꯛꯂꯥꯏ ꯀꯞꯂꯝꯕꯗꯒꯤ ꯇꯞꯅ ꯍꯧꯒꯠꯇꯨꯅ ꯊꯣꯡꯅꯥꯎ ꯃꯌꯥꯗ ꯂꯦꯞꯂꯝꯃꯤ ꯂꯤꯛꯂꯥꯏ ꯀꯔꯤꯁꯨ ꯈꯟꯖꯤꯜꯂꯨꯕ ꯇꯧꯗ ꯊꯣꯡꯅꯥꯎꯗꯨ ꯂꯣꯟꯁꯤꯟꯒꯦ ꯇꯧꯕꯒ ꯊꯣꯡꯅꯥꯎ ꯂꯣꯟꯁꯤꯟꯈꯤꯕ ꯌꯥꯔꯣꯏ ꯍꯥꯏꯗꯅ ꯀꯅꯥꯒꯨꯝꯕ ꯑꯃꯅ ꯀꯟꯅ ꯃꯨꯛꯄꯒꯤ ꯃꯑꯣꯡꯗ ꯊꯣꯡꯅꯥꯎꯗꯨ ꯂꯣꯟꯁꯤꯟꯕ ꯌꯥꯔꯝꯗꯦ ꯂꯤꯛꯂꯥꯏ ꯃꯆꯤꯜꯗ ꯇꯞꯅ ꯁꯣꯜꯂꯤ ꯀꯩꯅꯣ ꯊꯣꯡꯅꯥꯎꯁꯤꯕꯨ ꯂꯣꯟꯁꯤꯟꯕ ꯌꯥꯗ꯭ꯔꯦꯅꯤ ꯀꯩꯅ ꯑꯃꯨꯛ ꯄꯜꯂꯒ ꯂꯩꯔꯖꯥꯠꯅꯣ ꯁꯤ ꯍꯥꯏꯗꯨꯅ ꯊꯣꯡꯅꯥꯎꯗꯨꯗ ꯑꯄꯟꯕ ꯌꯥꯎꯕ꯭ꯔꯥ ꯍꯥꯏꯗꯨꯅ ꯆꯦꯞꯊꯗꯅ ꯌꯦꯡꯂꯤ ꯀꯩꯝꯇꯗꯤ ꯇꯧꯗꯦꯁꯦ ꯑꯃꯨꯛꯁꯨ ꯂꯤꯛꯂꯥꯏ ꯊꯣꯡꯅꯥꯎꯗꯨ ꯂꯣꯟꯁꯤꯟꯅꯕ ꯇꯧꯔꯤ ꯍꯟꯗꯛꯇꯤ ꯎꯁꯤꯜ ꯅꯥꯁꯤꯟꯅ ꯌꯥꯔꯝꯃꯤ ꯂꯤꯛꯂꯥꯏ ꯊꯣꯡꯅꯥꯎ ꯂꯣꯟꯁꯤꯟꯕ ꯂꯣꯏꯔꯗꯨꯅ ꯃꯅꯤꯡ ꯑꯣꯟꯊꯣꯛꯇꯨꯅ ꯆꯠꯄ ꯍꯦꯛ ꯍꯧꯕꯒ ꯅꯥꯁꯣꯜ ꯄꯤꯛꯅ ꯅꯤꯄꯥ ꯑꯃꯒꯤ ꯈꯣꯟꯖꯦꯜꯗ ꯀꯧꯔꯛꯂꯝꯃꯤ ꯂꯤꯛꯂꯥꯏ ꯆꯠꯂꯝꯕꯗꯨ ꯆꯞ ꯂꯦꯞꯄꯤ ꯋꯥꯈꯜꯗꯁꯨ ꯈꯜꯂꯤ ꯑꯩ ꯀꯧꯕ ꯅꯠꯇ꯭ꯔꯅꯦ ꯍꯧꯖꯤꯛꯀꯤꯗꯨꯕꯣ ꯑꯣꯏꯔꯝꯃꯣꯏꯗ ꯅꯨꯡꯗꯥꯡꯁꯤꯗ ꯀꯅꯥꯅ ꯀꯧꯗꯣꯏꯅꯣ ꯂꯤꯛꯂꯥꯏꯁꯨ ꯊꯣꯏꯅ ꯑꯍꯦꯟꯕ ꯋꯥꯈꯜ ꯈꯜꯂꯨꯗꯅ ꯇꯨꯝꯊꯔꯝꯃꯤ ꯃꯊꯪꯒꯤ ꯅꯨꯃꯤꯠꯅꯤ ꯊꯥꯔꯤꯛ ꯑꯌꯨꯛ ꯉꯟꯇꯥꯅ ꯍꯧꯒꯠꯇꯨꯅ ꯑꯌꯤꯡꯕꯤ ꯍꯣꯏꯗ ꯂꯥꯛꯑꯝꯃꯤ ꯑꯌꯤꯡꯕꯤꯒꯤ ꯃꯇꯧꯗꯨ ꯎꯕꯗ ꯅꯨꯡꯉꯥꯏꯖꯗꯦ ꯊꯥꯔꯤꯛꯀ ꯑꯌꯤꯡꯕꯤꯒ ꯂꯩꯁꯥꯔꯤꯉꯩꯗꯒꯤ ꯍꯧꯅ ꯌꯥꯝꯅ ꯅꯨꯡꯁꯤꯅꯅ ꯂꯨꯅ ꯇꯤꯟꯅꯗꯨꯅ ꯂꯥꯛꯄꯅꯤ ꯃꯈꯣꯏ ꯑꯅꯤ ꯇꯤꯟꯅꯔꯤꯕ ꯁꯤꯒꯨꯝ ꯑꯍꯤꯡꯕꯤꯒꯤ ꯅꯨꯄꯥꯒ ꯅꯣꯡꯂꯦꯟꯒꯁꯨ ꯇꯤꯟꯅꯔꯛꯄꯅꯤ ꯂꯥꯏꯕꯛ ꯊꯤꯕꯗꯤ ꯑꯍꯤꯡꯕꯤꯒꯤ ꯃꯄꯨꯔꯣꯏꯕꯗꯤ ꯉꯟꯇꯥꯅ ꯃꯆꯥꯅꯨꯄꯤ ꯍꯦꯟꯊꯣꯏ ꯄꯣꯛꯂꯕ ꯃꯇꯨꯡꯗ ꯏꯀꯨꯏ ꯀꯨꯏꯗꯨꯅ ꯃꯪꯂꯥꯛꯅꯗꯨꯅ ꯁꯤꯈꯤꯔꯝꯃꯤ ꯊꯥꯔꯤꯛ ꯑꯌꯤꯡꯕꯤꯁꯨ ꯊꯦꯝꯖꯤꯟꯕꯤ ꯑꯍꯤꯡꯕꯤ ꯏꯆꯥ ꯌꯥꯏꯐꯔꯦꯜ ꯀꯔꯤꯁꯨ ꯇꯧꯔꯝꯃꯣꯏꯁꯦ ꯃꯍꯥꯛ ꯁꯣꯏꯗꯅ ꯍꯜꯂꯛꯀꯅꯤꯌꯦ ꯃꯥ ꯍꯦꯛ ꯍꯜꯂꯛꯄꯒ ꯏꯆꯥꯅꯨꯄꯤ ꯂꯤꯛꯂꯥꯏꯒ ꯆꯥꯎꯅ ꯂꯨꯍꯣꯡꯁꯤ ꯑꯌꯤꯡꯕꯤ ꯀꯞꯅ ꯊꯥꯔꯤꯛ ꯏꯆꯥ ꯌꯥꯏꯐꯔꯦꯜ ꯍꯜꯂꯛꯀꯅꯤ ꯍꯥꯏꯕ ꯑꯩ ꯊꯥꯖꯗ꯭ꯔꯤ ꯑꯩꯒꯤ ꯋꯥꯈꯜꯅ ꯌꯥꯗ꯭ꯔꯦ ꯃꯥ ꯍꯜꯂꯛꯂꯔꯣꯏ ꯍꯦꯟꯊꯣꯏꯁꯨ ꯀꯞꯂꯤ ꯏꯃꯥ ꯑꯗꯨꯃꯥꯏꯅ ꯍꯥꯏꯒꯅꯨ ꯇꯥꯆꯧ ꯁꯣꯏꯗꯅ ꯍꯜꯂꯛꯀꯅꯤꯌꯦ ꯊꯥꯔꯤꯛꯅ ꯑꯌꯤꯡꯕꯤ ꯊꯣꯛꯎꯁꯤ ꯅꯪꯅ ꯑꯗꯨꯝꯅ ꯀꯞꯂꯤ ꯍꯥꯏꯔꯒ ꯏꯆꯥ ꯍꯦꯟꯊꯣꯏꯅ ꯅꯨꯡꯉꯥꯏꯇꯅ ꯂꯩꯔꯤꯕꯁꯦ ꯎꯗ꯭ꯔꯣ ꯅꯪꯕꯣ ꯊꯥꯔꯤꯛꯀꯤ ꯋꯥꯍꯩꯗꯨꯗ ꯑꯌꯤꯡꯕꯤ ꯃꯆꯥꯅꯨꯄꯤ ꯍꯦꯟꯊꯣꯏꯗ ꯌꯦꯡꯗꯨꯅ ꯍꯥꯏꯔꯛꯏ 이마기 비마 헨토이 베리 이마 난 깝간 이마나 깝라가 아이 옌방암디 아이수 어둠 깝닝니 아잉 비따르 리바 마피도 샷샷타이토이 이마 깝바로이 nga시데기 이사 깝바야디 이마 레이리 이사기 다마 타릭 마마 마샤기 마타우두다 눅시니 옌자리 아쉬움나 숨 하우신키바나 누미당이 마탐 오이람미 카바가 토마가 마쿠타 셀카라 파이리 마타아곰 나우두나 샤두나 랑토이 카바나 이타오 카라가 하실로 마시디 ngau카이시 토마수 히닥도 글라스 아마다 하이나 하이리 야레고 난 마시나 난기 오이로 카라시나 아이기 오이라기 단자두다 토마기 마마 사우비수 상해 나코야니보 혹시 파워 로이드리브로 로실로네 티engene 마탐세 토마 ngau리 이마 나사오이수 로이도리 이마 와람라니 뚜무로 사우비두수 이사우 랑랑드나 토키람 마시다 타우르노시 야디니 타우리시 이사 로이드 키레 카바 노키 이타오 이마시 사우라 말리니 토마나 이코이 마디 마사기 아돔 타우젤레이라바니 시가나디 타키시 아니도 파나 고이나 ngau드나 레이리 토마디 탁베 헨만마나 갸안 따드나 tum타키라미 카바시 오이롬 레이리
ꯇꯟꯖꯥꯁꯤꯗ ꯏꯈꯪ ꯈꯪꯍꯧꯗꯅ ꯖꯤꯡꯒ ꯃꯊꯛꯇ ꯆꯦꯟ ꯆꯣꯡꯗꯨꯅ ꯇꯧꯕꯒꯨꯝꯅ ꯃꯈꯣꯜ ꯍꯧꯅ ꯇꯥꯔꯛꯂꯤ. ꯈꯥꯕ ꯃꯃꯤꯠꯇꯣ ꯐꯥꯛꯂꯤ ꯐꯥꯛꯂꯤ ꯄꯥꯡꯊꯣꯛꯇꯨꯅ ꯂꯥꯎꯔꯛꯏ. ꯀꯥꯏꯗꯒꯤ ꯍꯧꯗꯣꯡꯅꯣ ꯑꯍꯤꯡꯁꯤꯗ ꯆꯦꯟꯗꯨꯅ ꯁꯥꯟꯅꯔꯤꯁꯤꯕꯣ? ꯈꯥꯕ ꯀꯔꯤꯁꯨ ꯈꯟꯖꯤꯜꯂꯨꯕ ꯇꯧꯔꯨꯗꯦ. ꯇꯥꯔꯤꯕ ꯃꯈꯣꯜꯗꯨꯁꯨ ꯍꯧꯕ ꯍꯦꯟꯒꯠꯂꯛꯏ. ꯃꯄꯥꯗ ꯍꯨꯏ ꯍꯧꯗꯣꯡꯁꯤꯡꯅ ꯀꯞꯄ ꯂꯥꯎꯕ ꯈꯣꯡꯕꯒꯤ ꯃꯈꯣꯜꯁꯨ ꯇꯥꯔꯤ. ꯈꯥꯕꯁꯨ ꯃꯃꯤꯠꯇꯣ ꯁꯠ ꯄꯥꯡꯊꯣꯔꯛꯂꯤ. ꯃꯇꯥꯡ ꯇꯟꯖꯥꯁꯤꯗ ꯃꯩꯁꯨ ꯃꯨꯠꯈ꯭ꯔꯦ. ꯍꯧꯖꯤꯛꯇꯤ ꯀꯥꯗꯨ ꯏꯃꯝ ꯃꯝꯂꯤ. ꯃꯤ ꯑꯃꯒ ꯎꯅꯕ ꯐꯥꯎꯕ ꯉꯝꯂꯝꯗꯦ. ꯂꯣꯟꯁꯤꯟꯗꯨꯅ ꯂꯩꯔꯤꯕ ꯊꯣꯡꯅꯥꯎꯗꯨꯁꯨ ꯈꯪꯍꯧꯗꯅ ꯁꯠ ꯍꯥꯡꯗꯣꯔꯛꯈꯤꯕ. ꯈꯥꯕ ꯃꯃꯤꯠ ꯈꯪꯁꯤꯡ ꯁꯤꯡꯕꯒꯨꯝꯅ ꯇꯧꯔꯤ. ꯐꯝꯂꯝꯕꯗꯒꯤ ꯐꯨꯛ ꯍꯧꯒꯠꯇꯨꯅ ꯊꯣꯡꯅꯥꯎꯗꯨ ꯂꯣꯟꯁꯤꯟꯕ ꯂꯥꯛꯏ. ꯊꯣꯡꯅꯥꯎ ꯃꯄꯥꯗꯨ ꯐꯥꯎꯕ ꯌꯥꯎꯐꯥꯠꯇ꯭ꯔꯤ. ꯊꯣꯡꯅꯥꯎ ꯃꯌꯥꯗ ꯃꯨꯁꯤꯟ ꯃꯨꯅ ꯏꯋꯥꯡ ꯋꯥꯡꯅ ꯃꯅꯤꯡ ꯑꯣꯟꯊꯣꯛꯇꯨꯅ ꯂꯦꯞꯇꯨꯅ ꯂꯩꯔꯤꯕꯗꯨ ꯎꯕꯗ ꯈꯥꯕ ꯀꯅꯥꯅꯣ ꯈꯟꯅ ꯆꯠꯂꯝꯕꯗꯒꯤ ꯈꯣꯡꯀꯥꯞ 2-3 ꯃꯅꯤꯡ ꯍꯜꯂꯤ. ꯃꯨꯁꯤꯟ ꯃꯨꯅ ꯂꯦꯞꯂꯤꯕ ꯑꯗꯨꯗꯁꯨ ꯃꯨꯟꯅ ꯌꯦꯡꯂꯤ ꯌꯥꯝꯅ ꯄꯥꯈꯠꯅ. ꯈꯥꯕ ꯃꯈꯣꯜ ꯅꯤꯛꯂꯤ ꯅꯤꯛꯂꯤ ꯊꯣꯡꯕꯨ ꯀꯧꯔꯛꯏ. "ꯏꯇꯥꯎ, ꯏꯇꯥꯎ" ꯀꯧꯏ ꯍꯥꯏꯖꯕꯒꯤ ꯋꯥ ꯈꯛꯇꯅꯤ ꯈꯥꯕꯅ ꯀꯧꯔꯤꯕꯗꯣ ꯀꯅꯥꯁꯨ ꯇꯥꯕꯤꯔꯝꯗꯦ. ꯍꯧꯖꯤꯛ ꯈꯛꯇ ꯊꯣꯡꯅꯥꯎ ꯃꯌꯥꯗ ꯂꯩꯔꯝꯕꯗꯣ ꯈꯪꯍꯧꯗꯅ ꯃꯥꯡꯈꯤꯔꯝꯃꯤ. ꯃꯤꯠꯀꯨꯞꯁꯨ ꯐꯥꯍꯧꯗꯦ. ꯃꯤ ꯅꯣꯛꯄ ꯀꯞꯄ ꯇꯧꯕꯒꯤ ꯃꯈꯣꯜꯇꯅ ꯄꯨꯡꯅꯤꯜ ꯅꯤꯜꯂꯛꯏ. ꯈꯥꯕ ꯀꯤꯅ ꯇꯥꯁꯤꯟꯗꯨꯅ ꯃꯈꯥꯗ ꯒꯤꯠ ꯐꯝꯊꯩ. ꯃꯃꯥꯏ ꯅꯣꯟꯊꯗꯨꯅ ꯍꯧꯖꯤꯛꯇ ꯀꯞꯄ ꯅꯣꯛꯄ ꯇꯧꯔꯝꯕꯗꯣ ꯁꯞ ꯑꯃꯨꯛ ꯂꯦꯞꯈ꯭ꯔꯦ. ꯈꯥꯕ ꯀꯞꯄ ꯂꯥꯎꯕ ꯇꯧꯔꯛꯈꯤꯗ꯭ꯔꯕꯗꯨꯗ ꯃꯃꯥꯏꯗꯨ ꯇꯞꯅ ꯅꯣꯟꯊꯠꯂꯨꯕꯅꯤ. ꯈꯪꯄ꯭ꯔꯦꯛ ꯈꯪꯅ ꯂꯥꯎꯔꯛꯏ, "ꯏꯃꯥ" ꯍꯥꯏꯗꯨꯅ. ꯃꯥꯅ ꯎꯔꯤꯕ ꯁꯛꯇꯝꯗꯨ ꯎꯗꯅꯕ ꯍꯥꯏꯗꯨꯅ ꯃꯃꯥꯏꯗꯨ ꯈꯨꯝꯖꯤꯜꯂꯤ. ꯈꯥꯕꯒꯤ ꯃꯥꯡꯗ ꯐꯤꯕꯝ ꯆꯥꯗꯨꯅ ꯂꯦꯞꯂꯤꯕ ꯅꯤꯄꯥ ꯑꯗꯨ ꯈꯥꯕꯗ ꯌꯦꯡꯅ ꯅꯣꯛꯂꯤ. ꯃꯃꯥꯏꯗꯨꯁꯨ ꯌꯦꯡꯐꯝ ꯈꯪꯗ꯭ꯔꯕꯅꯤ. ꯃꯝꯅꯒ ꯃꯝꯃꯅꯤ. ꯃꯃꯥꯏꯗꯨꯁꯨ ꯑꯃꯝꯕꯁꯤꯗ ꯈꯔ ꯃꯈꯩꯗꯤ ꯎꯍꯜꯂꯛꯄꯒꯨꯝ ꯇꯧꯏ. ꯌꯦꯡꯐꯝ ꯈꯪꯗꯤ ꯈꯪꯗ꯭ꯔꯤ. ꯏꯒꯤ ꯏ ꯉꯥꯛꯇ ꯉꯥꯏꯔꯤ. ꯃꯌꯥꯗꯒꯤ ꯏꯈꯦꯡ ꯀꯌꯥꯁꯨ ꯂꯦꯞꯇꯨꯅ ꯆꯦꯟꯊꯔꯛꯂꯤ. ꯊꯋꯥꯏꯗꯨꯁꯨ ꯅꯣꯛꯅ ꯅꯣꯛꯅ ꯍꯥꯏꯔꯛꯏ, "ꯅꯈꯣꯏ ꯃꯊꯪ ꯃꯊꯪ ꯑꯩꯅ ꯇꯨꯝꯅ ꯍꯥꯠꯀꯅꯤ" ꯁꯤ ꯍꯥꯏꯗꯨꯅ ꯑꯃꯨꯛꯁꯨ ꯄꯦꯟꯅ ꯅꯣꯛꯂꯤ. ꯍꯥꯏꯔꯛꯂꯤꯕ ꯈꯣꯟꯖꯦꯜꯗꯨ ꯇꯥꯕꯗ ꯈꯥꯕꯗꯤ ꯃꯁꯥꯗꯨ ꯁ꯭ꯋꯥꯏ ꯂꯥꯎꯈ꯭ꯔꯦ. ꯍꯧꯖꯤꯛ ꯈꯛꯇꯁꯨ ꯈꯪꯂꯛꯂꯤ ꯃꯤꯁꯛ ꯑꯗꯨ ꯑꯇꯩ ꯀꯅꯥꯁꯨ ꯅꯠꯇꯦ, ꯌꯥꯏꯐꯔꯦꯜꯅꯤ ꯍꯥꯏꯕ. ꯈꯥꯕ ꯃꯄꯤ ꯔꯥꯁꯦꯅ, "ꯌꯥꯏꯐꯔꯦꯜ, ꯑꯩ ꯂꯥꯜꯂꯤ. ꯑꯩ ꯅꯉꯣꯟꯗ ꯌꯥꯝꯅ ꯂꯥꯜꯂꯤ. ꯑꯩꯒꯤ ꯄꯨꯟꯁꯤꯕꯨ ꯑꯃꯨꯛꯇ ꯀꯟꯕꯤꯌꯨ." ꯌꯥꯏꯐꯔꯦꯜꯒꯤ ꯊꯋꯥꯏꯗꯨꯅ ꯁꯥꯎꯅ, "ꯀꯔꯤꯒꯤ ꯑꯩꯅ ꯅꯪꯒꯤ ꯄꯨꯟꯁꯤꯕꯨ ꯀꯟꯒꯗꯕ? ꯑꯁꯨꯛ ꯊꯥꯖꯕꯅꯤ ꯑꯩꯅ ꯅꯈꯣꯏꯕꯨ, ꯑꯗꯨꯕꯨ ꯄꯨꯝꯅꯃꯛ ꯑꯣꯏꯔꯤꯃꯤ ꯅꯝꯕ" ꯁꯤ ꯍꯥꯏꯗꯨꯅ ꯌꯥꯏꯐꯔꯦꯜ ꯈꯥꯕꯒꯤ ꯃꯅꯥꯛꯇ ꯆꯪꯁꯤꯜꯂꯛꯏ. ꯈꯥꯕꯁꯨ ꯐꯝꯅ ꯐꯝꯅ ꯃꯅꯤꯡ ꯍꯜꯂꯝꯃꯤ. ꯌꯥꯏꯐꯔꯦꯜꯒꯤ ꯊꯋꯥꯏ ꯃꯤꯔꯦꯜꯗꯨꯅ ꯈꯥꯕꯕꯨ ꯍꯥꯠꯂꯒꯤ ꯃꯇꯥꯒꯨꯝꯅ ꯈꯥꯕꯒꯤ ꯃꯈꯧꯔꯤꯗꯨ ꯃꯦꯠꯂꯝꯃꯤ. ꯈꯥꯕ ꯌꯥꯝꯅ ꯋꯥꯅ, "ꯌꯥꯏꯐꯔꯦꯜ, ꯑꯩꯕꯨ ꯑꯃꯨꯛꯇ ꯀꯟꯕꯤꯌꯨ." ꯌꯥꯏꯐꯔꯦꯜ ꯈꯥꯕꯅ ꯍꯥꯏꯔꯤꯕꯗꯨ ꯇꯥꯈꯤꯗ꯭ꯔꯤ. ꯍꯦꯟꯅ ꯑꯗꯨꯝ ꯆꯦꯠꯅ ꯄꯥꯏꯁꯤꯜꯂꯤ. ꯃꯤꯠꯀꯨꯞꯇꯨꯗ ꯂꯣꯏꯈ꯭ꯔꯦ ꯈꯥꯕꯒꯤ ꯑꯔꯣꯏꯕ. ꯅꯣꯡ ꯈꯔ ꯈꯔ ꯉꯥꯜꯂꯛꯄ ꯃꯇꯝꯅꯤ. ꯊꯣꯝꯕ ꯃꯃꯤꯠꯇꯣ ꯑꯣꯏꯔꯣꯝ ꯑꯣꯏꯔꯣꯝ ꯄꯥꯡꯂꯛꯏ. ꯅꯥꯛ ꯌꯦꯠꯇꯁꯨ ꯍꯥꯏꯔꯞ ꯍꯥꯏꯔꯞ ꯌꯦꯡꯂꯤ. ꯊꯣꯝꯕꯅ ꯌꯦꯡꯂꯛꯄꯗ ꯈꯥꯕꯅ ꯑꯁꯤꯕꯒꯨꯝ ꯇꯥꯔꯤꯕꯗꯨ ꯎꯕꯗ ꯊꯣꯝꯕꯗꯤ ꯋꯥꯈꯜ ꯑꯗꯨ ꯍꯦꯟꯅ ꯈꯟꯖꯤꯜꯂꯨꯗꯦ. ꯇꯨꯝꯂꯤꯕ꯭ꯔꯥ ꯈꯟꯗꯨꯅ ꯂꯩꯔꯝꯃꯤ. ꯃꯄꯥꯜꯗ ꯊꯣꯔꯛꯂꯤ ꯈꯥꯕꯁꯨ ꯍꯧꯔꯝꯗꯅ. ꯊꯣꯝꯕꯒꯤ ꯃꯃꯥꯗꯨ ꯃꯄꯥꯜꯗ ꯑꯦꯟꯁꯥꯡ ꯅꯥꯄꯤ ꯃꯟꯗꯨꯅ ꯂꯩꯔꯝꯃꯤ. ꯆꯥꯎꯕꯤ ꯃꯆꯥ ꯊꯣꯛꯂꯛꯄꯗꯨ ꯎꯕꯗ, "ꯍꯧꯖꯤꯛꯇ ꯍꯧꯒꯠꯂꯛꯂꯕ꯭ꯔꯥ?" ꯊꯣꯝꯕ ꯃꯈꯣꯛꯇꯨ ꯍꯣꯠꯇꯨꯅ ꯂꯩ. ꯃꯃꯥꯗꯨꯗꯤ ꯃꯆꯥꯒꯤ ꯃꯇꯧꯗꯨꯗ, "ꯆꯪꯉꯨ, ꯅꯁꯛꯇꯨ ꯌꯦꯡꯅꯤꯡꯗꯦ." ꯊꯣꯝꯕꯁꯨ ꯏꯃꯨꯡ ꯑꯗꯨꯗ ꯑꯃꯨꯛ ꯊꯨꯅ ꯆꯪꯉꯛꯏ. ꯆꯥꯎꯕꯤꯗꯨꯁꯨ ꯃꯆꯥ ꯍꯦꯛ ꯆꯪꯈꯤꯕꯒ ꯃꯆꯤꯜꯗ ꯃꯨꯔꯨꯝ ꯃꯨꯔꯨꯝ ꯁꯣꯟꯅ ꯏꯁꯧ ꯂꯥꯡꯂꯤ. "ꯏꯆꯥꯁꯨ ꯃꯉꯥꯏ ꯃꯤꯆꯥꯁꯨ ꯃꯉꯥꯏꯔꯦ, ꯄꯨꯝꯅꯃꯛ ꯑꯣꯛ ꯂꯩꯈꯤꯔꯦ. ꯑꯩ ꯆꯥꯒ ꯄꯣꯛꯆꯔꯝꯗꯕꯅ ꯐꯔꯝꯕꯖꯥꯠꯅꯤ." ꯇꯟꯖꯥꯗꯨꯗ ꯏꯃꯨꯡꯗꯒꯤ ꯊꯣꯝꯕꯒꯤ ꯈꯣꯟꯖꯦꯜꯅ ꯃꯃꯥꯕꯨ ꯀꯧꯔꯛꯏ. "ꯏꯃꯥ, ꯈꯥꯕꯁꯤ ꯀꯧꯕ ꯇꯥꯈꯤꯗ꯭ꯔꯦ. ꯑꯃꯨꯛꯇ ꯂꯥꯛꯑꯣ ꯏꯃꯥ." ꯆꯥꯎꯕꯤ ꯃꯆꯥꯅ ꯀꯧꯔꯛꯄꯗꯨꯗ ꯀꯩꯗꯧꯕ ꯌꯥꯎꯔꯕꯖꯥꯠꯅꯣ ꯈꯜꯂꯗꯅ ꯄꯥꯈꯠꯅ ꯆꯦꯟꯁꯤꯜꯂꯛꯏ. ꯃꯆꯥꯅ ꯈꯥꯕꯕꯨ ꯀꯣꯟꯈꯠꯇꯨꯅ ꯂꯩꯔꯝꯕꯗꯨꯗ ꯍꯪꯂꯛꯏ, "ꯀꯩꯗꯧꯔꯒꯦꯅꯦ?" ꯊꯣꯝꯕ ꯄꯥꯈꯠꯅ, "ꯏꯃꯥ, ꯈꯥꯕꯁꯤ ꯑꯩꯅ ꯀꯧꯕ ꯇꯥꯈꯤꯗ꯭ꯔꯦ. ꯁꯣꯔ ꯍꯣꯟꯗ꯭ꯔꯕ ꯃꯥꯜꯂꯤ." ꯆꯥꯎꯕꯤ ꯄꯥꯈꯠꯅ ꯈꯥꯕꯒꯤ ꯃꯁꯥ ꯄꯥꯏꯗꯨꯅ ꯌꯦꯡꯂꯤ. "ꯏꯕꯨꯡꯉꯣ, ꯃꯁꯤꯗꯤ ꯁꯣꯔ ꯍꯣꯟꯗ꯭ꯔꯦ, ꯃꯤꯍꯨꯜ ꯌꯥꯎꯗ꯭ꯔꯦꯅꯦ, ꯀꯃꯥꯏꯅ ꯇꯧꯅꯤ ꯁꯤꯗꯤ?" ꯊꯣꯝꯕꯗꯤ ꯄꯥꯈꯠꯄꯅ ꯌꯥꯗ꯭ꯔꯤ. ꯆꯥꯎꯕꯤꯁꯨ ꯃꯄꯥꯜꯗ ꯌꯥꯝꯅ ꯊꯨꯅ ꯊꯣꯔꯛꯇꯨꯅ ꯂꯩꯀꯥꯏꯗ ꯄꯥꯎ ꯄꯤꯔꯝꯃꯤ. ꯈꯥꯕ ꯍꯣꯏꯒꯤ ꯃꯃꯥ ꯃꯄꯥꯁꯨ ꯄꯥꯈꯠꯅ ꯆꯦꯜꯂꯛꯏ. ꯑꯁꯨꯝꯅ ꯈꯥꯕ ꯂꯩꯇ꯭ꯔꯦ ꯍꯥꯏꯕ ꯄꯥꯎꯗꯨ ꯂꯣꯏꯅꯃꯛ ꯇꯥꯅꯔꯝꯃꯤ. ꯄꯥꯔꯤꯁꯨ ꯄꯥꯎꯁꯨ ꯇꯥꯕꯗ ꯑꯁꯤꯕ ꯍꯪꯕ ꯂꯥꯛꯂꯝꯃꯤ. ꯊꯣꯝꯕꯁꯨ ꯅꯨꯡꯉꯥꯏꯇꯅ ꯄꯥꯔꯤꯗ ꯋꯥꯔꯤ ꯂꯤꯔꯝꯃꯤ. ꯄꯥꯔꯤꯁꯨ ꯊꯣꯝꯕꯗ ꯀꯔꯤꯁꯨ ꯈꯟꯖꯤꯟꯒꯅꯨ ꯍꯥꯏꯔꯝꯗꯨꯅ ꯃꯌꯨꯝ ꯑꯗꯣꯝꯗ ꯍꯟꯈ꯭ꯔꯦ. ꯆꯠꯅ ꯆꯠꯅ
파리의 동다 미염에 이나락도금나 3일 남았슈 방남. 파리 동다 팟 온톡도니 예물람. 가나슈 라이람다바두다 파리슈 콩캅 아마니 당위 핵 하오버가 동다기 니파 아마기 콘젤다. 나쇼 픽나 까오락람. Yamba, Paris salambadagi sablepi. Ay mo kauri ba sala? Oyram loida, ato mi oyam manida. Satpi hek hawbaga amuk su kauri. Yamba Paris shwai lawi, maningda ming kaurak patuda lambi du sumi pangas na ba oyram di. Mamayo maningda ontok ni yamut mami. Kana shulayam di. Magi anak pa jaga du dadi. Pari asiwa hangmaga salobaga hausik magi oyriba pipa masiga. 가직 뜨기 기라길 야암나 토나 콩캅 라우나 당들 짰기라 쇼음드는 릭라이쇼 마마나 하이바기 마동 있나 이싱 쇼팔락람 릭라 이싱 쇼게 하이드나 마마이도 핵 논타바가 야이 파레오기 삭담도 우락람 마실라 바깥나 야이 파레오 릭라이나 까오키바두다 동덕이니 바아먹이 콘젤다 가이 하이기 Liglay masado sway laukri, ising dusu yam na tuna sokalak na satpe hek hauri. Lap na muksu mabu kaubugi makol tari. Liglay, salam badi itong ontok tuna yeng kami, mani yeng lakpati di kanasu layba uda baduda. Liglay sumaki wakaw na oygani kalladuna mayong madom da sangakli. Kajik hausin kiba na numito su hau kiba kangauti. Liglay ga pari ga makoy anine hek unaf hamduda unari. Pari liklay di yengduna. Liklay, no ima hoy da taksindri bro. Ay na hayo bado. Da pari, ima hoy da wafam do hogdoktri. Pari saurap tauna. Liklay, matamsi kajik tegi asum tengda kragani. Imani karam kandir hongsi bano. Da pari, madugi matamsu lakini. Nang na matam hayrak libasi kayam di kuy. Saguno ba da pari, yada tawrini. 아니 야도는 와리 사나도는 라이리나이 마코이 아니기 만인다 후이야만에 깐나 콩칼라이 바리가 릭라이가 수 후이 공리로도 디잉 후이두수 공발 lep디 숨숨 하우는 공칼락라이 그다이디기 후이 노시나 콩도 공이 와리 사나팜과 강대 하이바니 다바리 아쇼 하나바다 오라기 다바리 수 한비로 아니도 마윰다 하나라미 나갈라마로 옴드나 톰바 카바나 시르가 라이람마두다 마사도 이싱 싱나바 가야수 파우람 톰바 와칼다 카브 마다우 가람나 시람리바나 카브 시리 하이바 아이 하우시 파우 타자디 톰바 팜람바디기 폭 하우가뚜나 마마 사우비기 마나크다 상에이 이마 사우비 마사디 옌두나 까이다우레야 톰바 랄리 이마 카브 세마탄다 시자바 만브라니 자위 마사다 마미 빠이니 옌두나 마탄다 시자바 나트라바디 낭나 하리브로 가나나 하타우리기 하이브니다 낭나가 핫파 소이는 오이람드나고 토마 바카나 까이데기 누도 이마 오토빠 사우비나 이마슈 칼리바니네 이사나 하리브라 하이드나 토마나 이마기시 아이고 야나 타즈다고 말이 시 하이드나 사우럽 이몽다 묵시장그리 마탐슈 하우 기바 강하우디 누미당이 붕따라 다락리 톰바 파몽다 롱니 헥 힙타바가 이나 붕따이따이라바니 바아먹이 샤팜나 망오나 문니 잉람바두다 캉프레이 캉 마시우다수 강하우드나 하이도키 야이 파레기 타와이르수 톰바다기 잉나 녹리 톰바수 마코 톰나 라옹나바 혼나라 라오게 하이드나 따우라바수 마실마라이 이파 파실마곰나 라오방암람디 밑곡두다 닝싱마이 카바가 토마가나 야이 파레기 마나크다 슈루슈루 나이두나 라이리 농당두다 싹 똑보기 와킹 샤루시 하이드나 야이 파레수 호이 하이드나 야람 아홈도 마콩나 답리 토락란 카바 야이 파레를 이행두나 이타오 나코토 피로 야이 파레나 까이기노두나 카바나 아이나 타우리 뿌라빠니 낭기 나코타 키산기 아도가 낭 럭톡pa ngambre yengoba hek 럭톡pa ngamlaba nangna layu hai makai lai khabagi wahai du da yai pharel su gari su khanna makuto birak pina shumna hai aina ngamlaga kausina khibadi yaroi ko shumna khabana yai pharel gi makuto sena kisalam yai pharel makuto nan thokna ba khotnarami adu upai leiramdi ngamdreda khusil thorosi thoma noklaga
ꯀꯩꯗꯧꯕꯒꯤ ꯂꯧꯊꯣꯛꯇꯣꯏꯕ ꯅꯪꯁꯦ ꯑꯩꯈꯣꯏ ꯑꯅꯤꯅ ꯐꯥꯔꯒ ꯄꯨꯔꯛꯂꯤꯕꯅꯤ ꯁꯤꯐꯥꯎ ꯈꯪꯗꯕ ꯌꯥꯏ ꯐꯔꯦꯜ ꯅꯛꯅ ꯀꯩꯅꯣ ꯅꯈꯣꯏ ꯑꯅꯤꯅ ꯍꯥꯏꯔꯤꯁꯤꯕꯣ ꯈꯥꯕ ꯀꯥꯔꯦꯝꯅꯅ ꯅꯪꯁꯤ ꯁꯦꯟꯒ ꯑꯣꯟꯊꯣꯛꯅꯔꯕꯅꯤꯅꯤ ꯈꯪꯉꯕ꯭ꯔꯥ ꯑꯄꯪ ꯁꯤ ꯍꯥꯏꯗꯨꯅ ꯀꯥꯔꯦꯝꯅꯅ ꯅꯣꯛꯂꯤ ꯌꯥꯏ ꯐꯔꯦꯜ ꯂꯥꯎꯒꯦ ꯍꯥꯏꯗꯨꯅ ꯃꯌꯥ ꯍꯦꯛ ꯀꯥꯊꯣꯛꯄꯒ ꯃꯌꯥꯗ ꯐꯤꯕꯨꯜ ꯆꯞ ꯅꯝꯁꯤꯜꯂꯛꯂꯝꯃꯤ ꯁꯨꯝꯅ ꯃꯈꯣꯏ ꯑꯅꯤꯅ ꯌꯥꯏ ꯐꯔꯦꯜꯕꯨ ꯄꯨꯊꯣꯔꯛꯈꯤꯕꯅꯤ ꯊꯣꯝꯕꯗꯨ ꯅꯤꯡꯁꯤꯡꯂꯨꯕꯗ ꯃꯁꯥꯗꯣ ꯊꯛ ꯊꯛ ꯅꯤꯛꯂꯤ ꯌꯥꯏ ꯐꯔꯦꯜꯅ ꯀꯩꯗꯧꯔꯛꯀꯅꯤ ꯈꯟꯕꯗ ꯍꯧꯖꯤꯛꯇꯁꯨ ꯒ꯭ꯌꯥꯟ ꯇꯥꯔꯛꯏ ꯈꯥꯕ ꯃꯊꯟꯗ ꯁꯤꯖꯕ ꯅꯠꯇꯦ ꯍꯥꯏꯕ ꯌꯥꯏ ꯐꯔꯦꯜꯒꯤ ꯊꯋꯥꯏ ꯃꯤꯔꯦꯜ ꯑꯗꯨꯁꯨ ꯅꯣꯛꯂꯝꯕꯗꯒꯤ ꯆꯞ ꯂꯦꯞꯈ꯭ꯔꯦ ꯁꯥꯎꯅ ꯍꯥꯏꯔꯛꯏ ꯑꯩꯅ ꯅꯈꯣꯏ ꯑꯅꯤꯕꯨ ꯑꯁꯨꯛ ꯂꯨꯅ ꯂꯨꯝꯅ ꯈꯟꯖꯈꯤꯕ ꯑꯗꯨꯒ ꯅꯈꯣꯏꯅ ꯑꯩꯕꯨ ꯃꯥꯡꯅꯕ ꯁꯤꯟꯗꯨꯅ ꯃꯥꯡꯍꯟꯈꯤꯕ ꯑꯃꯨꯛ ꯍꯧꯅ ꯅꯣꯛꯈꯠꯂꯛꯏ ꯍꯧꯖꯤꯛꯇꯤ ꯅꯈꯣꯏ ꯑꯃꯠꯇ ꯑꯩꯅ ꯂꯦꯝꯅ ꯊꯥꯔꯔꯣꯏ ꯂꯣꯏꯅ ꯇꯨꯝꯅ ꯍꯥꯠꯀꯅꯤ ꯊꯣꯝꯕ ꯋꯥ ꯉꯥꯡꯕꯗꯤ ꯉꯝꯗ ꯃꯈꯨꯠ ꯑꯅꯤ ꯑꯗꯨ ꯂꯣꯟꯅꯖꯩ ꯌꯥꯏ ꯐꯔꯦꯜꯒꯤ ꯊꯋꯥꯏꯗꯨꯁꯨ ꯃꯃꯤꯠꯇꯒꯤ ꯏ ꯂꯦꯞꯇꯨꯅ ꯁꯤꯟꯊꯔꯛꯏ ꯑꯩꯅ ꯅꯈꯣꯏ ꯑꯅꯤꯕꯨ ꯑꯩꯅ ꯄꯤꯛꯂꯤꯉꯩꯗꯒꯤ ꯇꯤꯟꯅꯔꯛꯄ ꯃꯔꯨꯞꯅꯤ ꯍꯥꯏꯗꯨꯅ ꯑꯩꯅ ꯀꯌꯥꯗ ꯅꯨꯡꯁꯤꯅ ꯈꯟꯖꯈꯤꯕꯅꯤ ꯑꯗꯨꯕꯨ ꯅꯈꯣꯏꯗꯤ ꯃꯔꯨꯞꯄꯨ ꯍꯥꯠꯄ ꯉꯝꯕ ꯃꯤ ꯑꯣꯏꯔꯝꯂꯦ ꯊꯣꯝꯕ ꯑꯔꯣꯏꯕ ꯃꯄꯥꯡꯒꯜ ꯐꯨꯗꯣꯛꯇꯨꯅ ꯌꯥꯝꯅ ꯋꯥꯅ ꯍꯥꯏꯔꯛꯏ ꯌꯥꯏ ꯐꯔꯦꯜ ꯑꯩꯈꯣꯏ ꯅꯉꯣꯟꯗ ꯌꯥꯝꯅ ꯂꯥꯟꯈ꯭ꯔꯦ ꯌꯥꯏ ꯐꯔꯦꯜ ꯈꯣꯟ ꯈꯔ ꯀꯟꯅ ꯂꯥꯟꯈ꯭ꯔꯦ ꯍꯥꯏꯕꯗꯨꯅ ꯌꯥꯔꯕ꯭ꯔꯥ ꯉꯁꯤ ꯑꯩꯒꯤ ꯊꯋꯥꯏ ꯃꯤꯔꯦꯜꯁꯤꯅ ꯅꯤꯡꯉꯝꯗꯅ ꯂꯩꯔꯤꯕꯁꯤ ꯅꯈꯣꯏ ꯎꯕ꯭ꯔꯥ ꯍꯥꯏꯌꯨ ꯁꯤ ꯍꯥꯏꯗꯨꯅ ꯌꯥꯏ ꯐꯔꯦꯜꯒꯤ ꯊꯋꯥꯏ ꯃꯤꯔꯦꯜ ꯑꯗꯨꯅ ꯊꯣꯝꯕꯒꯤ ꯃꯅꯥꯛꯇ ꯂꯩꯔꯤꯕ ꯃꯣꯟꯗꯨꯅ ꯅꯝꯂꯝꯃꯤ ꯊꯣꯝꯕ ꯌꯥꯝ ꯋꯥꯅ ꯑꯔꯣꯏꯕ ꯁꯣꯔ ꯍꯣꯟꯈ꯭ꯔꯦ ꯃꯊꯪꯒꯤ ꯅꯨꯃꯤꯠꯅꯤ ꯄꯥꯔꯤꯒꯤ ꯃꯃꯥꯗꯨ ꯍꯥꯊꯨ ꯍꯥꯊꯨ ꯆꯪꯉꯛꯏ ꯄꯥꯔꯤꯒꯤ ꯃꯃꯥꯒꯤ ꯃꯇꯧꯗꯨꯗ ꯏꯃꯥ ꯀꯩꯗꯧꯕ ꯌꯥꯎꯔꯒꯦ ꯏꯕꯨꯡꯉꯣ ꯑꯋꯥꯡꯒꯤ ꯊꯣꯝꯕꯗꯨꯁꯨ ꯑꯌꯨꯛ ꯇꯨꯝ ꯍꯧꯒꯠꯂꯛꯄꯗ ꯁꯤꯔꯒ ꯂꯩꯔꯝꯂꯦ ꯍꯥꯏꯅꯦ ꯄꯥꯔꯤ ꯃꯁꯥ ꯁ꯭ꯋꯥꯏ ꯂꯥꯎꯈ꯭ꯔꯤ ꯃꯃꯥꯁꯨ ꯃꯈꯥ ꯁꯝꯊꯔꯛꯏ ꯑꯩꯈꯣꯏꯅ ꯍꯥꯏꯅꯍꯧꯕꯗ ꯃꯪꯂꯥꯛꯅꯔꯒ ꯁꯤꯕꯅꯤ ꯀꯥꯏꯅꯁꯨ ꯍꯥꯏꯅꯍꯧꯏ ꯄꯥꯔꯤ ꯄꯥꯈꯠꯅ ꯏꯃꯥ ꯑꯩ ꯑꯃꯨꯛꯇ ꯆꯠꯂꯨꯈꯤꯒꯦ ꯍꯣꯏ ꯄꯥꯔꯤꯁꯨ ꯊꯣꯝꯕ ꯍꯣꯏꯗ ꯂꯥꯛꯂꯝ ꯊꯣꯝꯕꯒꯤ ꯃꯃꯥ ꯆꯥꯎꯕꯤꯁꯨ ꯃꯆꯥꯕꯨ ꯀꯧꯗꯨꯅ ꯀꯞꯇꯨꯅ ꯂꯩꯔꯝꯃꯤ ꯏꯃꯥꯒꯤ ꯏꯕꯨꯡꯉꯣ ꯅꯪꯅ ꯇꯧꯔꯝꯂꯤꯕ ꯃꯇꯧꯁꯤ ꯀꯔꯤꯅꯣ ꯏꯃꯥꯕꯨ ꯀꯅꯥꯒ ꯂꯩꯍꯧ ꯍꯥꯏꯕꯅꯣ ꯄꯥꯔꯤ ꯆꯥꯎꯕꯒꯤ ꯃꯅꯥꯛꯇ ꯆꯪꯁꯤꯟꯗꯨꯅ ꯏꯃꯥ ꯀꯞꯂꯒꯅꯨꯁꯤ ꯏꯇꯥꯎꯁꯤꯕꯨ ꯀꯔꯝꯅ ꯇꯧꯔꯤꯕꯅꯣ ꯆꯥꯎꯕꯤ ꯀꯞꯅ ꯏꯃꯥꯁꯨ ꯈꯪꯗꯦ ꯏꯃꯥꯅ ꯇꯨꯝꯕ ꯍꯧꯗꯣꯛꯄ ꯆꯪꯕꯗ ꯁꯤꯗꯨꯅ ꯂꯩꯔꯝꯂꯦ ꯏꯃꯥꯕꯨ ꯀꯔꯤ ꯑꯣꯏꯌꯨ ꯍꯥꯏꯕꯅꯣ ꯄꯥꯔꯤꯁꯨ ꯆꯥꯎꯕꯤꯕꯨ ꯊꯦꯝꯖꯤꯟꯕꯤꯔꯝꯃꯤ ꯄꯥꯔꯤ ꯊꯣꯝꯕ ꯍꯣꯏꯗ ꯉꯥꯏꯍꯥꯛ ꯂꯩꯔꯕ ꯃꯇꯨꯡ ꯂꯝꯕꯤꯗ ꯑꯃꯨꯛ ꯍꯜꯂꯛꯂꯝꯃꯤ ꯃꯥꯒꯤ ꯇꯨꯡꯗꯁꯨ ꯃꯤ ꯑꯃ ꯏꯟꯅꯔꯛꯄꯒꯨꯝꯅ ꯍꯟꯗꯛ ꯃꯔꯛꯁꯤ ꯇꯣꯏꯅ ꯇꯧꯏ ꯍꯧꯖꯤꯛꯁꯨ ꯃꯉꯥꯏꯔꯤ ꯈꯣꯡꯀꯥꯞ ꯃꯈꯣꯜ ꯑꯗꯨꯁꯨ ꯇꯥꯔꯤ ꯄꯥꯔꯤ ꯊꯧꯁꯥꯗ ꯃꯥꯒꯤ ꯆꯠꯐꯝ ꯊꯣꯛꯄ ꯆꯠꯂꯤ ꯄꯥꯔꯤꯅ ꯍꯧꯖꯤꯛ ꯂꯥꯛꯂꯤꯕꯁꯤ ꯂꯤꯛꯂꯥꯏꯒꯤ ꯊꯣꯡꯒꯥꯜꯗꯅꯤ ꯄꯥꯔꯤ ꯆꯦꯞꯊꯗꯨꯅ ꯂꯤꯛꯂꯥꯏ ꯊꯣꯛꯂꯛꯄ꯭ꯔꯥ ꯍꯥꯏꯗꯨꯅ ꯌꯦꯡꯂꯤ ꯂꯤꯛꯂꯥꯏꯁꯨ ꯇꯍꯥ ꯆꯦꯟꯊꯣꯔꯛꯏ ꯂꯤꯛꯂꯥꯏ ꯄꯥꯈꯠꯅ ꯗꯥ ꯄꯥꯔꯤ ꯌꯨꯝꯗ ꯍꯜꯂꯣ ꯏꯃꯥ ꯍꯣꯏ ꯎꯈ꯭ꯔꯅꯤ ꯄꯥꯔꯤꯅ ꯑꯗꯨꯗꯤ ꯑꯩ ꯍꯣꯔꯦꯟ ꯅꯨꯃꯤꯗꯥꯡ ꯂꯥꯛꯀꯦ ꯉꯁꯤꯗꯤ ꯏꯕꯥꯅꯤ ꯆꯦꯟꯗꯕ ꯌꯥꯔꯣꯏ ꯑꯩꯗꯤ ꯍꯟꯕ ꯉꯝꯂꯣꯏ ꯂꯤꯛꯂꯥꯏ ꯅꯪꯅ ꯌꯥꯗ꯭ꯔꯕꯗꯤ ꯂꯤꯛꯂꯥꯏꯁꯨ ꯀꯞꯂꯤ ꯍꯣꯏ ꯕꯥ ꯆꯠꯂꯣ ꯕꯥ ꯄꯥꯔꯤꯁꯨ ꯂꯤꯛꯂꯥꯏꯅ ꯌꯥꯔꯛꯄꯗꯨꯗ ꯍꯔꯥꯎ ꯃꯌꯨꯝꯗ ꯍꯜꯂꯛꯂꯝꯃꯤ ꯄꯥꯔꯤ ꯅꯨꯃꯤꯗꯥꯡ ꯇꯥꯕ ꯉꯥꯏꯈ꯭ꯔꯦ ꯍꯥꯏꯅ ꯅꯨꯃꯤꯗꯥꯡꯒꯤ ꯄꯨꯡ 11 ꯇꯥꯔꯛꯄꯗ ꯄꯥꯔꯤ ꯂꯤꯛꯂꯥꯏ ꯍꯣꯏꯗ ꯂꯥꯛꯂꯝꯃꯤ ꯂꯤꯛꯂꯥꯏꯁꯨ ꯄꯥꯔꯤꯕꯨ ꯂꯥꯛꯄ ꯉꯥꯏꯔꯝꯕꯒꯨꯝꯅ ꯆꯦꯟꯊꯣꯔꯛꯏ ꯄꯥꯔꯤ ꯂꯥꯛꯄ ꯎꯕꯗ ꯂꯤꯛꯂꯥꯏ ꯇꯍꯥꯅ ꯂꯥꯛꯑꯣ ꯆꯠꯂꯁꯤ ꯑꯅꯤꯗꯣ ꯍꯥꯊꯨ ꯂꯥꯛꯂꯝꯃꯤ ꯑꯁꯨꯝꯅ ꯂꯥꯛꯄꯗ ꯌꯨꯝ ꯇꯥꯟꯅꯗꯕ ꯂꯝꯍꯥꯡ ꯑꯣꯏꯅ ꯃꯐꯝ ꯑꯃꯗ ꯌꯧꯔꯛꯂꯝꯃꯤ ꯄꯥꯔꯤ ꯂꯤꯛꯂꯥꯏꯗ ꯌꯦꯡꯗꯨꯅ ꯂꯤꯛꯂꯥꯏ ꯉꯁꯤꯗꯤ ꯑꯁꯤꯗ ꯑꯣꯏꯅ ꯂꯩꯔꯁꯤ ꯅꯪ ꯌꯥꯅꯤꯡꯗꯕ꯭ꯔꯥ ꯌꯥꯏꯌꯦꯗ ꯄꯥꯔꯤ ꯂꯤꯛꯂꯥꯏꯒꯤ ꯃꯀꯨꯗꯨ ꯇꯞꯅ ꯁꯝꯂꯛꯏ ꯑꯁꯨꯝꯅ ꯂꯩꯔꯤꯉꯩ ꯇꯥꯂꯛꯁꯤꯗ ꯃꯈꯣꯏ ꯑꯅꯤꯒꯤ ꯇꯨꯡꯗꯒꯤ ꯃꯤ ꯑꯃ ꯆꯦꯟꯁꯤꯜꯂꯛꯄꯒꯨꯝꯅ ꯁꯝꯃꯦꯜ ꯐꯪꯂꯛꯂꯝꯃꯤ ꯄꯥꯔꯤꯒ ꯂꯤꯛꯂꯥꯏꯒꯁꯨ ꯄꯥꯈꯠꯅ ꯇꯨꯡꯗ ꯑꯣꯟꯊꯣꯔꯛꯏ ꯃꯈꯣꯏ ꯑꯅꯤꯅ ꯑꯣꯟꯊꯣꯔꯛꯄꯗ ꯀꯅꯥꯁꯨ ꯂꯩꯔꯝꯗꯕꯗꯨꯗ ꯑꯅꯤꯗꯣ ꯇꯥꯅ ꯁꯣꯔ ꯍꯣꯟꯇꯣꯛꯂꯝꯃꯤ ꯃꯤꯠꯀꯨꯞ ꯐꯥꯗꯦ ꯑꯃꯨꯛꯁꯨ ꯃꯈꯣꯏꯅ ꯂꯩꯔꯤꯕ ꯖꯒꯥꯗꯨꯗ ꯃꯤ ꯀꯞꯄꯒꯤ ꯃꯈꯣꯜꯅ ꯄꯨꯛꯅꯤꯡ ꯅꯤꯜꯂꯛꯈꯤꯕ ꯂꯤꯛꯂꯥꯏ ꯄꯥꯈꯠꯅ ꯗꯥ ꯄꯥꯔꯤ ꯀꯅꯥꯅꯣ ꯀꯞꯄꯤꯁꯤꯕꯣ ꯄꯥꯔꯤꯁꯨ ꯄꯥꯈꯠꯂꯤꯕꯅꯤ ꯑꯩꯁꯨ ꯈꯪꯗꯦꯅꯤ ꯂꯤꯛꯂꯥꯏ ꯏꯕꯥꯅꯤ ꯍꯟꯅꯕ ꯇꯧꯔꯁꯤꯔꯥ ꯃꯐꯝꯁꯤ ꯀꯌꯥ ꯖꯨꯒꯣꯠ ꯆꯥꯒꯗꯕ ꯃꯥꯟꯗ꯭ꯔꯤ ꯂꯤꯛꯂꯥꯏꯁꯨ ꯍꯣꯏ ꯍꯥꯏꯗꯨꯅ ꯑꯅꯤꯗꯣ ꯍꯜꯂꯒꯦ ꯍꯥꯏꯗꯨꯅ ꯍꯦꯛ ꯑꯣꯟꯊꯣꯔꯛꯄꯒ ꯃꯃꯥꯏꯗꯣ ꯃꯈꯣꯏ ꯑꯅꯤꯒꯤ ꯃꯃꯥꯡꯃꯛꯇꯗ ꯌꯥꯏ ꯐꯔꯦꯜꯒꯤ ꯐꯤꯕꯝ ꯆꯥꯗ꯭ꯔꯕ ꯅꯤꯡꯉꯝꯗꯕ ꯊꯋꯥꯏ ꯃꯤꯔꯦꯜꯗꯣ ꯃꯥꯂꯪꯄꯥꯜꯗꯨꯗ ꯄꯥꯏꯅ ꯇꯥꯎꯗꯨꯅ ꯂꯦꯞꯄꯒ ꯂꯩꯔꯝꯃꯤ
ꯄꯥꯔꯤꯒ ꯂꯤꯛꯂꯥꯏꯒ ꯈꯪꯍꯧꯗ ꯃꯁꯤꯜꯗ ꯍꯥꯏꯗꯣꯛꯈꯤ ꯌꯥꯏ ꯐꯔꯦꯜ ꯌꯥꯏ ꯐꯔꯦꯜ ꯃꯈꯣꯏ ꯑꯅꯤꯗ ꯌꯦꯡꯗꯨꯅ ꯈꯪꯅ ꯅꯣꯛꯂꯛꯂꯤ ꯃꯥꯅ ꯅꯣꯛꯄꯒꯤ ꯃꯌꯥ ꯀꯥꯊꯣꯛꯄꯒ ꯃꯌꯥꯗꯒꯤꯁꯨ ꯏ ꯂꯦꯞꯇꯨꯅ ꯆꯦꯟꯊꯔꯛꯂꯤꯕ ꯂꯤꯛꯂꯥꯏ ꯃꯃꯤꯠꯁꯦ ꯖꯩꯅ ꯎꯏꯁꯜꯂꯝꯃꯤ ꯄꯥꯔꯤꯁꯨ ꯀꯤꯕꯅ ꯃꯁꯥ ꯄꯨꯝꯕ ꯅꯤꯛꯂꯤ ꯄꯥꯔꯤ ꯂꯠꯂꯤ ꯌꯥꯏ ꯐꯔꯦꯜ ꯅꯪꯅ ꯇꯧꯔꯤꯕꯁꯤ ꯀꯔꯤꯅꯣ ꯅꯪꯗꯤ ꯑꯁꯤꯕꯅꯤ ꯌꯥꯏ ꯐꯔꯦꯜ ꯅꯣꯛꯇꯅ ꯑꯩꯅ ꯇꯧꯔꯤꯕꯁꯤ ꯅꯈꯣꯏ ꯑꯅꯤꯅ ꯇꯧꯍꯟꯕ ꯅꯠꯇ꯭ꯔꯥ ꯄꯥꯔꯤ ꯈꯨꯝꯕꯁꯨ ꯉꯝꯗ ꯀꯤꯅ ꯂꯩꯔꯤ ꯌꯥꯏ ꯐꯔꯦꯜꯒꯤ ꯊꯋꯥꯏ ꯃꯦꯔꯦꯜ ꯑꯗꯨꯅ ꯂꯤꯛꯂꯥꯏꯗ ꯌꯦꯡꯗꯨꯅ ꯍꯥꯏꯔꯛꯏ ꯍꯣ ꯂꯤꯛꯂꯥꯏ ꯀꯩꯗꯧꯔꯒꯦ ꯅꯃꯤꯠꯀ ꯎꯏꯁꯜꯂꯤꯕꯗꯨꯗꯤ ꯌꯦꯡꯉꯣꯗꯅ ꯑꯩꯉꯣꯟꯗ ꯅꯪꯒꯤ ꯌꯥꯏ ꯐꯔꯦꯜꯅꯤ ꯂꯤꯛꯂꯥꯏ ꯀꯟꯅ ꯀꯧꯔꯛꯀꯅꯨ ꯑꯩꯒꯤ ꯃꯤꯡ ꯀꯧꯔꯛꯀꯅꯨ ꯂꯤꯛꯂꯥꯏ ꯃꯄꯤꯁꯨ ꯁꯤꯟꯊꯔꯛꯏ ꯇꯟꯖꯥꯗꯨꯗ ꯂꯤꯛꯂꯥꯏꯒꯤ ꯃꯈꯨꯠꯇꯣ ꯁꯣꯠꯂꯤ ꯇꯧꯔꯛꯂꯤ ꯃꯃꯤꯠꯇꯣ ꯀꯤꯅ ꯄꯥꯡꯊꯣꯔꯛꯇꯨꯅ ꯃꯈꯨꯠꯇꯨꯗ ꯌꯦꯡꯂꯛꯏ ꯃꯈꯨꯠꯇꯣ ꯑꯉꯥꯡꯕ ꯏꯈꯦꯡ ꯂꯦꯞꯇꯨꯅ ꯆꯦꯟꯊꯔꯛꯄꯅ ꯂꯩꯕꯥꯛ ꯃꯈꯥꯗ ꯇꯨꯞ ꯇꯥꯔꯤꯕꯗꯨ ꯎꯕꯗ ꯂꯤꯛꯂꯥꯏꯗꯤ ꯈꯪꯅ ꯂꯥꯎꯔꯛꯏ ꯄꯥꯔꯤꯁꯨ ꯂꯤꯛꯂꯥꯏꯗ ꯌꯦꯡꯉꯛꯏ ꯂꯤꯛꯂꯥꯏꯒꯤ ꯃꯈꯨꯠꯇꯒꯤ ꯆꯦꯟꯊꯔꯛꯂꯤꯕ ꯏꯗꯨ ꯎꯕꯗ ꯍꯥꯏꯔꯛꯏ ꯂꯤꯛꯂꯥꯏ ꯀꯃꯥꯏꯅ ꯏꯊꯣꯔꯛꯂꯤꯕꯁꯤꯅ ꯂꯤꯛꯂꯥꯏ ꯀꯤꯅ ꯄꯥꯈꯠꯅ ꯈꯪꯗꯦ ꯍꯥꯏꯌꯧ ꯃꯉꯛꯇꯨꯅꯣ ꯌꯥꯏ ꯐꯔꯦꯜ ꯂꯤꯛꯂꯥꯏꯗ ꯌꯥꯝꯅ ꯄꯦꯟꯗꯅ ꯌꯦꯡꯗꯨꯅ ꯍꯥꯏꯔꯛꯏ ꯅꯍꯥꯛꯅ ꯏꯃꯥ ꯈꯣꯏꯅ ꯁꯤꯜꯂꯤꯕ ꯂꯨꯍꯣꯡꯕꯁꯤ ꯄꯦꯟꯗ꯭ꯔꯦ ꯍꯥꯏꯔꯕꯗꯤ ꯑꯩꯉꯣꯟꯗ ꯍꯥꯟꯅ ꯈꯪꯍꯜꯂꯛꯄ ꯌꯥꯗꯕ꯭ꯔꯥ ꯃꯗꯨꯒꯤ ꯃꯍꯨꯠ ꯑꯩꯕꯨ ꯅꯈꯣꯏ ꯃꯤꯌꯥꯝꯅ ꯂꯧꯉꯝ ꯇꯧꯗꯨꯅ ꯍꯥꯠꯄꯤꯈꯤꯕ ꯅꯠꯇ꯭ꯔꯥ ꯂꯤꯛꯂꯥꯏꯁꯨ ꯀꯞꯅ ꯋꯥ ꯉꯥꯡꯉꯛꯂꯤ ꯃꯇꯝꯗꯨꯗ ꯑꯩꯅ ꯈꯟꯈꯤ ꯑꯩꯅ ꯂꯨꯍꯣꯡꯕꯁꯤ ꯐꯅꯌꯥꯝ ꯌꯥꯔꯣꯏ ꯍꯥꯏꯔꯕꯁꯨ ꯏꯃꯥꯅ ꯅꯝꯗꯅ ꯑꯩꯕꯨ ꯂꯨꯍꯣꯡꯕꯤꯈꯤꯅꯤ ꯑꯗꯨꯒ ꯑꯩꯁꯨ ꯌꯥꯝꯅ ꯄꯥꯈꯠꯈꯤ ꯗꯥꯄꯥꯔꯤꯒ ꯏꯕꯥꯅꯤ ꯀꯥꯏꯅꯒꯗ꯭ꯔꯥ ꯈꯟꯗꯅ ꯌꯥꯏ ꯐꯔꯦꯜ ꯊꯋꯥꯏꯗꯨ ꯃꯈꯥ ꯇꯥꯔꯛꯂꯤ ꯅꯪꯅ ꯁꯦꯡꯅ ꯍꯥꯏꯕꯗ ꯑꯩꯅ ꯌꯥꯔꯣꯏꯗꯕ ꯂꯩꯈꯤꯗꯤ ꯑꯩꯕꯨ ꯅꯈꯣꯏ ꯃꯌꯥꯝꯅ ꯑꯄꯪꯕ ꯁꯤꯈꯤꯕꯅꯤ ꯂꯤꯛꯂꯥꯏ ꯊꯣꯛꯈꯤꯕ ꯊꯧꯗꯣꯛꯁꯤꯡꯗꯣ ꯃꯊꯪ ꯅꯤꯡꯁꯤꯡꯂꯛꯏ ꯂꯤꯛꯂꯥꯏ ꯄꯥꯔꯤꯒ ꯎꯅꯗꯨꯅ ꯋꯥꯔꯤ ꯁꯥꯟꯅꯔꯤ ꯗꯥꯄꯥꯔꯤ ꯑꯩꯅ ꯂꯨꯍꯣꯡꯕꯁꯤ ꯉꯝꯂꯣꯏ ꯍꯥꯏꯕꯅꯤ ꯏꯃꯥꯒ ꯄꯥꯕꯒꯅ ꯌꯥꯗ꯭ꯔꯤ ꯑꯩꯕꯨ ꯅꯝꯗꯅ ꯌꯥꯏ ꯐꯔꯦꯜꯗ ꯊꯥꯖꯅꯕ ꯍꯣꯠꯅꯔꯤ ꯄꯥꯔꯤꯅ ꯂꯤꯛꯂꯥꯏ ꯑꯗꯨꯗꯤ ꯏꯕꯥꯅꯤ ꯉꯁꯤ ꯆꯦꯜꯂꯁꯤꯔ ꯂꯤꯛꯂꯥꯏꯅ ꯀꯥꯟꯅꯔꯣꯏ ꯏꯕꯥꯅꯤ ꯆꯦꯟꯕꯗꯨ ꯗꯥꯄꯥꯔꯤ ꯌꯥꯏ ꯐꯔꯦꯜꯁꯦ ꯍꯥꯠꯇꯣꯛꯈ꯭ꯔꯁꯤꯔ ꯄꯥꯔꯤ ꯉꯛꯅ ꯀꯩꯅꯣ ꯂꯤꯛꯂꯥꯏ ꯅꯪꯅ ꯍꯥꯏꯔꯤꯕꯗꯨꯕꯣ ꯃꯗꯨꯕꯨ ꯑꯣꯏꯕ ꯌꯥꯒꯗ꯭ꯔꯅꯤ ꯂꯤꯛꯂꯥꯏꯅ ꯀꯩꯗꯧꯕꯒꯤ ꯑꯣꯏꯕ ꯌꯥꯔꯣꯏꯗꯧꯔꯤꯕꯅꯣ ꯌꯥꯏ ꯐꯔꯦꯜꯒ ꯌꯥꯝꯅ ꯂꯨꯅ ꯇꯤꯟꯅꯕ ꯃꯃꯥꯟꯅꯕ ꯑꯅꯤ ꯂꯩꯕꯅꯤ ꯃꯈꯣꯏ ꯑꯅꯤ ꯎꯅꯔꯒ ꯊꯕꯛꯁꯦ ꯄꯥꯏꯈꯠꯁꯤ ꯄꯥꯔꯤꯅ ꯂꯤꯛꯂꯥꯏ ꯅꯪꯅ ꯍꯥꯏꯔꯤꯕꯗꯨ ꯑꯣꯏꯕ ꯌꯥꯔꯣꯏꯗ ꯂꯨꯅ ꯇꯤꯟꯅꯕ ꯃꯃꯥꯟꯅꯕꯗꯨꯗ ꯀꯃꯥꯏꯅ ꯃꯍꯥꯛꯄꯨ ꯍꯥꯠꯂꯣ ꯍꯥꯏꯔꯨꯒꯗꯧꯔꯤꯕꯅꯣ ꯂꯤꯛꯂꯥꯏ ꯄꯥꯔꯤꯗ ꯁꯥꯎꯅ ꯌꯦꯡꯗꯨꯅ ꯃꯃꯥꯟꯅꯕ ꯑꯅꯤꯗꯣ ꯑꯩꯅ ꯃꯁꯛ ꯃꯨꯟꯅ ꯈꯪꯏ ꯁꯦꯜ ꯈꯔꯕꯨ ꯄꯤꯔꯕꯗꯤ ꯑꯗꯨꯝ ꯌꯥꯔꯛꯀꯅꯤ ꯂꯥꯛꯑꯣ ꯉꯁꯤꯃꯛ ꯎꯅꯔꯨꯁꯤ ꯄꯥꯔꯤꯅ ꯂꯤꯛꯂꯥꯏ ꯊꯕꯛ ꯇꯧꯕꯗ ꯇꯍꯥ ꯇꯧꯒꯨꯝꯁꯤ ꯂꯤꯛꯂꯥꯏꯅ ꯐꯔꯦꯅꯦ ꯗꯥꯄꯥꯔꯤꯅ ꯌꯥꯅꯤꯡꯗ꯭ꯔꯕꯗꯤ ꯑꯩꯁꯨ ꯀꯩꯁꯨ ꯍꯥꯏꯔꯔꯣꯏ ꯂꯨꯍꯣꯡꯕꯁꯨ ꯌꯥꯈ꯭ꯔꯒꯦ ꯄꯥꯔꯤꯅ ꯂꯤꯛꯂꯥꯏ ꯌꯥꯔꯦ ꯆꯠꯂꯁꯤ ꯂꯥꯛꯑꯣ ꯂꯤꯛꯂꯥꯏꯒ ꯄꯥꯔꯤꯒꯗ ꯊꯣꯝꯕ ꯈꯥꯕꯒ ꯎꯅꯕ ꯂꯥꯛꯂꯝꯃꯤ ꯊꯣꯝꯕ ꯑꯃꯗꯤ ꯈꯥꯕ ꯌꯥꯏ ꯐꯔꯦꯜ ꯃꯈꯣꯏ ꯑꯍꯨꯝ ꯌꯥꯝꯅ ꯂꯨꯅ ꯄꯤꯛꯂꯤꯉꯩꯗꯒꯤ ꯇꯤꯟꯅꯗꯨꯅ ꯂꯥꯛꯄ ꯊꯣꯝꯕꯒ ꯈꯥꯕꯒꯗꯤ ꯁꯦꯜ ꯐꯪꯂꯅꯤ ꯍꯥꯏꯔꯕ ꯃꯃꯥ ꯃꯄꯥ ꯐꯥꯎꯕ ꯍꯥꯠꯄ ꯉꯝꯒꯗꯕ ꯃꯤꯗꯥꯅꯤ ꯂꯤꯛꯂꯥꯏꯒ ꯄꯥꯔꯤꯒꯅ ꯊꯣꯝꯕꯒ ꯈꯥꯕꯒꯗ ꯌꯥꯏ ꯐꯔꯦꯜꯕꯨ ꯃꯈꯣꯏꯒꯤ ꯃꯈꯨꯠꯇ ꯉꯁꯤ ꯅꯨꯃꯤꯗꯥꯡ ꯁꯤꯅꯧ ꯃꯈꯣꯏꯒꯤ ꯁꯦꯜꯁꯤ ꯋꯥꯠꯇꯅ ꯄꯤꯒꯅꯤ ꯍꯥꯏꯗꯨꯅ ꯍꯥꯏꯔꯝꯃꯤ ꯈꯥꯕ ꯑꯃꯗꯤ ꯊꯣꯝꯕ ꯈꯟꯊꯔꯨꯕ ꯇꯧꯗꯨꯅ ꯍꯔꯥꯎ ꯌꯥꯔꯝꯃꯤ ꯁꯨꯝꯅ ꯅꯨꯃꯤꯗꯥꯡꯒꯤ ꯃꯇꯝ ꯑꯣꯏꯔꯝꯈꯤ ꯍꯥꯏꯅꯈꯤꯕꯒꯤ ꯃꯇꯨꯡ ꯏꯟꯅ ꯌꯥꯏ ꯐꯔꯦꯜꯕꯨ ꯂꯝꯍꯥꯡ ꯑꯃꯗ ꯄꯨꯔꯛꯂꯝꯃꯤ ꯃꯈꯨꯠꯇ ꯄꯨꯟꯁꯜꯂꯦ ꯍꯥꯏꯔꯒ ꯃꯇꯝꯗꯨꯗ ꯍꯥꯟꯅ ꯂꯤꯛꯂꯥꯏꯒ ꯄꯥꯔꯤꯒ ꯉꯥꯏꯗꯨꯅ ꯂꯩꯔꯝꯃꯤ ꯌꯥꯏ ꯐꯔꯦꯜ ꯃꯈꯨꯠ ꯃꯁꯥꯗꯨ ꯄꯨꯟꯁꯤꯜꯂꯤ ꯊꯧꯔꯤ ꯑꯃꯅ ꯄꯥꯔꯤ ꯊꯣꯝꯕ ꯍꯣꯏꯗ ꯌꯦꯡꯗꯨꯅ ꯍꯥꯏꯔꯛꯏ ꯅꯈꯣꯏ ꯑꯅꯤ ꯆꯠꯂꯨ ꯌꯥꯔꯦ ꯃꯈꯥ ꯇꯥꯕꯗꯤ ꯑꯩꯈꯣꯏ ꯇꯧꯍꯧꯔꯒꯦ ꯊꯣꯝꯕꯒ ꯈꯥꯕꯒꯁꯨ ꯌꯥꯏ ꯐꯔꯦꯜꯗ ꯅꯣꯛꯈꯤ ꯇꯧꯔꯝꯗꯨꯅ ꯆꯠꯈꯤ ꯌꯥꯏ ꯐꯔꯦꯜ ꯃꯄꯤ ꯏꯔꯥꯆꯦꯅ ꯆꯠꯈꯤꯕ ꯃꯃꯥꯟꯅꯕ ꯑꯅꯤ ꯑꯗꯨꯗꯤ ꯌꯦꯡꯗꯨꯅ ꯂꯩꯔꯤ ꯌꯥꯝꯅ ꯋꯥꯔꯧꯅ ꯂꯤꯛꯂꯥꯏ ꯀꯥꯒꯂꯞꯅ ꯌꯥꯏ ꯐꯔꯦꯜ ꯅꯪꯅ ꯑꯩꯒ ꯂꯨꯍꯣꯡꯕ ꯌꯥꯔꯛꯄꯁꯦ ꯅꯪꯒꯤ ꯂꯥꯏꯕꯛ ꯊꯤꯕꯅꯤ ꯉꯁꯤꯗꯤ ꯅꯪ ꯂꯥꯏꯔꯩꯕꯥꯛꯇ ꯊꯥꯕꯤꯕ ꯇꯥꯔꯦ ꯌꯥꯏ ꯐꯔꯦꯜ ꯁꯥꯎꯔꯞꯅ ꯀꯔꯤꯅꯣ ꯂꯤꯛꯂꯥꯏ ꯅꯪꯅ ꯉꯁꯤ ꯑꯩꯒꯤ ꯃꯥꯡꯗ ꯎꯠꯂꯤꯕ ꯃꯑꯣꯡꯁꯤ ꯑꯩꯗꯤ ꯁꯨꯞꯅꯇꯪꯒꯤ ꯏꯃꯥꯒꯤ ꯌꯥꯊꯪ ꯉꯥꯛꯅ ꯆꯠꯄꯅꯤ ꯂꯤꯛꯂꯥꯏ ꯌꯥꯏ ꯐꯔꯦꯜꯗ ꯃꯨꯟꯅ ꯌꯦꯡꯗꯨꯅ ꯂꯩ ꯄꯥꯔꯤꯁꯨ ꯃꯈꯨꯠꯇ ꯄꯥꯏꯔꯤꯕ ꯆꯩꯇꯨꯞ ꯑꯗꯨꯅ ꯌꯥꯏ ꯐꯔꯦꯜꯒꯤ ꯃꯀꯣꯛꯇꯨꯗ ꯋꯥ ꯃꯈꯥ ꯇꯥꯗꯨꯅ ꯊꯣꯝꯊꯔꯛꯂꯝꯃꯤ ꯌꯥꯏ ꯐꯔꯦꯜꯁꯨ ꯆꯩꯅꯥ ꯑꯗꯨꯒ ꯏꯔꯣꯏꯅꯅ ꯁꯥꯎꯔꯝꯅ ꯁꯨꯝꯅ ꯍꯥꯏ ꯅꯈꯣꯏꯅ ꯑꯃꯨꯛ ꯑꯄꯪꯕ ꯁꯤꯟꯕꯤꯕꯒꯤꯗꯃꯛ ꯑꯩꯅ ꯅꯈꯣꯏꯕꯨ ꯀꯩꯗꯧꯔꯛꯀꯦ ꯍꯥꯏꯕꯗꯨ ꯌꯦꯡꯉꯨ
ꯄꯥꯔꯤꯗꯤ ꯌꯥꯏꯐꯔꯦꯜꯒꯤ ꯋꯥꯍꯩꯗꯨꯗ ꯍꯟꯖꯤꯟ ꯆꯩꯊꯣꯛꯇꯨꯅ ꯀꯜꯂꯝꯃꯤ. ꯌꯥꯏꯐꯔꯦꯜꯁꯨ ꯃꯄꯤ ꯈꯖꯤꯛ ꯁꯦꯟꯊꯅ ꯑꯔꯣꯏꯕ ꯃꯤꯀꯨꯞ ꯑꯣꯏꯈꯤ ꯃꯐꯝ ꯑꯗꯨꯃꯛꯇꯗ. ꯄꯥꯔꯤꯒ ꯂꯤꯛꯂꯥꯏꯒꯅ ꯌꯥꯏꯐꯔꯦꯜꯕꯨ ꯃꯐꯝꯗꯨꯗ ꯐꯨꯝꯖꯤꯟꯗꯨꯅ ꯊꯝꯂꯝꯃꯤ. ꯂꯤꯛꯂꯥꯏ ꯃꯃꯥꯡꯒꯤ ꯋꯥꯔꯤꯗꯨ ꯅꯤꯡꯁꯤꯡꯂꯛꯄꯗ ꯃꯁꯥꯗꯨ ꯅꯤꯛꯂꯛꯏ. ꯌꯥꯏꯐꯔꯦꯜ ꯁꯥꯎꯅ, ꯉꯁꯤꯗꯤ ꯅꯈꯣꯏ ꯑꯅꯤꯒꯤ ꯑꯔꯣꯏꯕ ꯃꯤꯀꯨꯞ ꯑꯣꯏꯍꯟꯒꯅꯤ. ꯃꯃꯤꯠꯇꯨꯁꯨ ꯏꯃꯨꯛ ꯉꯥꯡꯂꯩ. ꯇꯟꯖꯥꯗꯨꯗ ꯅꯨꯡꯁꯤꯠ ꯑꯗꯨꯁꯨ ꯀꯟꯅ ꯁꯤꯜꯂꯛꯂꯤ. ꯌꯥꯏꯐꯔꯦꯜꯒꯤ ꯊꯋꯥꯏ ꯃꯤꯔꯦꯜ ꯑꯗꯨ ꯃꯐꯝ ꯑꯗꯨꯗꯒꯤ ꯑꯃꯨꯛ ꯃꯥꯡꯈ꯭ꯔꯦ. ꯑꯗꯨꯒ ꯃꯁꯛꯇꯤ ꯎꯕꯗ ꯑꯀꯣꯏꯕꯗꯨꯗ ꯄꯦꯟꯅ ꯅꯣꯛꯂꯤ. ꯄꯥꯔꯤꯒ ꯂꯤꯛꯂꯥꯏꯒꯁꯨ ꯀꯣꯟꯁꯤꯟꯅꯗꯨꯅ ꯂꯩꯔꯤ. ꯅꯨꯡꯁꯤꯠꯀꯤ ꯁꯥꯐꯨꯗꯨꯅ ꯃꯅꯥꯛꯇ ꯍꯧꯔꯤꯕ ꯎ ꯄꯥꯝꯕꯤ ꯑꯆꯧꯕꯗꯨ ꯇꯦꯛꯊꯔꯛꯂꯝꯃꯤ. ꯄꯥꯔꯤꯒ ꯂꯤꯛꯂꯥꯏꯒ ꯎꯗꯨꯒꯤ ꯃꯁꯥ ꯃꯔꯤꯟ ꯁꯤꯡꯂꯗꯨꯅ ꯅꯜꯂꯝꯃꯤ. ꯂꯤꯛꯂꯥꯏ ꯌꯥꯝꯅ ꯋꯥꯅ, ꯌꯥꯏꯐꯔꯦꯜ, ꯑꯩ ꯅꯉꯣꯟꯗ ꯌꯥꯝ ꯂꯥꯟꯈ꯭ꯔꯦ. ꯑꯩꯒꯤ ꯉꯥꯏꯍꯥꯛꯀꯤ ꯋꯥꯈꯜꯅ ꯅꯪꯒꯤ ꯄꯨꯟꯁꯤꯕꯨ ꯃꯥꯡꯍꯟ. ꯋꯥꯗꯨ ꯉꯥꯡꯕ ꯂꯣꯏꯗ꯭ꯔꯤ ꯎꯗꯨꯒꯤ ꯇꯨꯝꯇꯛ ꯇꯧꯕ ꯃꯁꯥ ꯑꯃꯅ ꯂꯤꯛꯂꯥꯏꯒꯤ ꯃꯕꯨꯛ ꯐꯥꯎꯅ ꯂꯦꯡꯁꯟꯈ꯭ꯔꯦ. ꯂꯤꯛꯂꯥꯏ ꯑꯃꯨꯛꯇꯪ ꯀꯟꯅ ꯃꯃꯥꯕꯨ ꯀꯧꯈꯤ ꯏꯃꯥ ꯍꯥꯏꯔꯒ. ꯅꯣꯡꯉꯥꯜꯂꯕ ꯃꯇꯨꯡꯅꯤ. ꯂꯩꯀꯥꯏꯒꯤ ꯃꯤ ꯈꯔ ꯂꯥꯛꯇꯨꯅ ꯊꯥꯔꯤꯛ ꯍꯣꯏꯗ ꯄꯥꯎ ꯄꯤꯔꯛꯂꯝꯃꯤ. ꯂꯤꯛꯂꯥꯏꯗꯨ ꯎꯅ ꯅꯟꯗꯨꯅ ꯁꯤꯗꯨꯅ ꯂꯩꯍꯧꯔꯦ ꯍꯥꯏꯗꯨꯅ ꯊꯥꯔꯤꯛ ꯑꯉꯥꯎꯕꯤ ꯑꯃꯒꯨꯝꯅ ꯃꯆꯥꯒꯤ ꯅꯥꯛꯇ ꯆꯦꯜꯂꯛꯂꯝꯃꯤ. ꯃꯆꯥꯒꯤ ꯏꯍꯤꯡ ꯅꯥꯍꯤꯡ ꯁꯥꯔꯕ ꯐꯤꯕꯝꯗꯨ ꯎꯕꯗ ꯈꯨꯗꯛꯇ ꯋꯥꯟꯊꯈ꯭ꯔꯦ. ꯂꯤꯛꯂꯥꯏ ꯂꯩꯇ꯭ꯔꯦ ꯍꯥꯏꯕꯒꯤ ꯄꯥꯎꯗꯨ ꯑꯌꯤꯡꯕꯤꯁꯨ ꯄꯥꯎꯗꯨ ꯇꯥꯕꯗ ꯀꯞꯆꯕ ꯅꯠꯇꯅ ꯎꯄꯥꯏ ꯂꯩꯇꯦ. ꯃꯆꯥꯅꯨꯄꯤ ꯍꯦꯟꯊꯣꯏꯅ ꯃꯃꯥꯕꯨ ꯊꯦꯝꯖꯤꯟꯕꯤꯔꯝꯃꯤ. ꯑꯁꯨꯝꯅ ꯄꯥꯔꯤꯒ ꯂꯤꯛꯂꯥꯏꯒꯒꯤ ꯃꯊꯧ ꯃꯉꯝꯁꯨ ꯄꯥꯡꯊꯣꯛꯈ꯭ꯔꯦ. ꯑꯌꯤꯡꯕꯤ ꯃꯥꯒꯤ ꯀꯥꯗꯨꯗ ꯍꯤꯞꯇꯨꯅ ꯂꯩꯔꯤꯉꯩ ꯃꯆꯥꯒꯤ ꯊꯦꯠꯂꯤꯕ ꯐꯣꯇꯣꯗꯨ ꯈꯪꯍꯧꯗꯨꯅ ꯂꯩꯃꯥꯏꯗ ꯇꯥꯔꯛꯂꯝꯃꯤ. ꯑꯌꯤꯡꯕꯤ ꯄꯥꯈꯠꯅ ꯍꯤꯞꯂꯝꯕꯗꯒꯤ ꯍꯧꯒꯠꯂꯛꯏ. ꯇꯟꯖꯥ ꯑꯁꯤꯗ ꯑꯉꯥꯟꯕ ꯃꯉꯥꯜ ꯑꯃꯈꯛ ꯑꯌꯤꯡꯕꯤꯒꯤ ꯃꯁꯥꯗ ꯄꯨꯁꯤꯜꯂꯛꯈꯤꯕ. ꯑꯌꯤꯡꯕꯤ ꯃꯃꯤꯠ ꯍꯥꯏꯐꯦꯠ ꯎꯏꯁꯤꯜꯂꯤ ꯃꯈꯨꯠꯅ ꯈꯟꯗꯨꯅ. ꯌꯥꯏꯐꯔꯦꯜꯒꯤ ꯊꯋꯥꯏ ꯃꯤꯔꯦꯜ ꯑꯗꯨꯅ ꯅꯨꯡꯁꯤꯅ ꯃꯥꯕꯨ ꯀꯧꯔꯛꯂꯝꯃꯤ. ꯏꯃꯥ. ꯑꯌꯤꯡꯕꯤ ꯃꯆꯥꯒꯤ ꯅꯨꯡꯁꯤꯔꯕ ꯈꯣꯟꯖꯦꯜꯗꯨꯗ ꯀꯔꯣꯝꯗꯅꯣ ꯍꯥꯏꯗꯨꯅ ꯌꯦꯡꯉꯤ. ꯏꯃꯥ, ꯑꯩ ꯈꯪꯗ꯭ꯔꯕ꯭ꯔꯥ? ꯑꯩ ꯅꯍꯥꯛꯀꯤ ꯅꯆꯥ ꯌꯥꯏꯐꯔꯦꯜꯅꯤ. ꯑꯌꯤꯡꯕꯤ ꯀꯞꯂꯒ ꯃꯆꯥꯕꯨ ꯀꯣꯟꯒꯦ ꯇꯧꯕꯗ ꯃꯈꯨꯠ ꯑꯗꯨꯅ ꯄꯥꯏꯁꯤꯟꯕ ꯉꯝꯂꯝꯗꯦ. ꯌꯥꯏꯐꯔꯦꯜ ꯃꯄꯤ ꯔꯥꯁꯤꯅ, ꯏꯃꯥ, ꯅꯆꯥꯅ ꯏꯃꯥꯒꯤ ꯅꯥꯛꯇ ꯑꯃꯨꯛ ꯍꯜꯂꯛꯇꯨꯅ ꯂꯩꯕ ꯐꯪꯉꯔꯣꯏ. ꯃꯊꯪꯒꯤ ꯃꯄꯣꯛ ꯍꯥꯏꯕꯗꯨ ꯂꯩꯔꯝꯂꯕꯗꯤ ꯏꯃꯥꯒꯤ ꯅꯆꯥ ꯑꯣꯏꯅ ꯑꯗꯨꯃꯛ ꯐꯪꯖꯒꯦꯀꯣ. ꯁꯤ ꯍꯥꯏꯗꯨꯅ ꯊꯋꯥꯏ ꯑꯣꯏꯔꯕꯁꯨ ꯌꯥꯏꯐꯔꯦꯜ ꯀꯞꯂꯝꯃꯤ. ꯑꯌꯤꯡꯕꯤ ꯉꯛꯅ, ꯌꯥꯔꯣꯏ, ꯆꯠꯈꯤꯕ ꯌꯥꯔꯣꯏ, ꯏꯃꯥ ꯂꯩꯔꯤ ꯏꯆꯥꯒꯤꯗꯃꯛ. ꯌꯥꯏꯐꯔꯦꯜ ꯀꯞꯅ ꯊꯣꯛꯈꯤꯕ ꯊꯧꯗꯣꯛ ꯄꯨꯝꯅꯃꯛ ꯋꯥꯔꯤ ꯂꯤꯔꯝꯃꯤ. ꯋꯥꯔꯤꯗꯨ ꯇꯥꯕꯗ ꯑꯌꯤꯡꯕꯤ ꯉꯛꯄꯅ ꯈꯝ ꯊꯦꯡꯂꯤ. ꯌꯥꯏꯐꯔꯦꯜꯅ, ꯏꯃꯥ, ꯍꯧꯖꯤꯛꯇꯤ ꯑꯩꯒꯤ ꯏꯊꯧ ꯂꯣꯏꯔꯤ. ꯑꯩꯒꯤ ꯍꯛꯆꯥꯡꯕꯨ ꯃꯊꯧ ꯃꯉꯝ ꯄꯥꯡꯊꯣꯛꯄꯤꯔꯣ. ꯅꯆꯥ ꯌꯥꯝꯅ ꯋꯥꯏ. ꯁꯤ ꯍꯥꯏꯗꯨꯅ ꯌꯥꯏꯐꯔꯦꯜ ꯃꯍꯥꯛꯀꯤ ꯑꯁꯤꯕ ꯍꯛꯆꯥꯡ ꯂꯩꯈꯤꯕ ꯃꯐꯝ ꯑꯗꯨ ꯃꯃꯥꯗ ꯇꯥꯛꯂꯝꯃꯤ. ꯏꯃꯥ, ꯁꯤ ꯇꯥꯕ꯭ꯔꯣ ꯏꯃꯥ? ꯍꯦꯟꯊꯣꯏꯅ ꯃꯃꯥꯕꯨ ꯀꯧꯔꯤ. ꯑꯌꯤꯡꯕꯤ ꯃꯪꯂꯥꯟ ꯑꯗꯨꯗꯒꯤ ꯇꯥꯏꯕꯪꯗ ꯐꯥꯎꯕ ꯀꯞꯇꯨꯅ ꯂꯩꯔꯝꯃꯤ. ꯏꯕꯦꯝꯃ, ꯅꯕꯨꯡ ꯌꯥꯏ ꯍꯜꯂꯛꯑꯔꯣꯏꯌꯦ. ꯏꯃꯥꯕꯨ ꯊꯥꯗꯣꯛꯇꯨꯅ ꯆꯠꯈ꯭ꯔꯦ. ꯌꯥꯏꯐꯔꯦꯜꯒꯤ ꯊꯋꯥꯏꯅ ꯂꯥꯛꯂꯒ ꯍꯥꯏꯔꯝꯕꯗꯨ ꯂꯣꯏꯅꯃꯛ ꯇꯝꯂꯝꯃꯤ. ꯍꯦꯟꯊꯣꯏꯁꯨ ꯋꯥꯔꯤ ꯑꯗꯨ ꯇꯥꯅ ꯀꯞꯂꯤ. ꯁꯨꯝꯅ ꯅꯣꯡꯉꯥꯜꯂꯕ ꯃꯇꯨꯡ ꯌꯥꯏꯐꯔꯦꯜꯒꯤ ꯍꯛꯆꯥꯡ ꯂꯩꯔꯤꯕ ꯃꯐꯝ ꯑꯗꯨꯕꯨ ꯂꯩꯀꯥꯏ ꯃꯤꯌꯥꯝꯅ ꯆꯠꯇꯨꯅ ꯄꯨꯔꯛꯇꯨꯅ ꯃꯌꯨꯝꯗ ꯄꯣꯠꯂꯣꯏꯔꯝꯃꯤ. ꯊꯥ ꯈꯔ ꯂꯩꯔꯕ ꯃꯇꯨꯡ ꯃꯌꯥꯝꯗꯨ ꯍꯥꯟꯅꯒꯨꯝꯅ ꯍꯔꯥꯎ ꯂꯩꯃꯤꯟꯅꯔꯝꯃꯤ. ꯑꯌꯤꯡꯕꯤ ꯃꯆꯥꯅꯨꯄꯤꯕꯨ ꯎꯔꯒ ꯄꯦꯟꯊꯣꯛꯆꯔꯝꯃꯤ. ꯊꯥꯔꯤꯛꯀ ꯅꯣꯡꯂꯦꯟꯒꯁꯨ ꯃꯆꯥꯅ ꯇꯧꯔꯝꯕꯁꯤꯡ ꯑꯗꯨꯗ ꯃꯈꯣꯏ ꯑꯅꯤꯁꯨ ꯃꯆꯥ ꯂꯩꯇ꯭ꯔꯦ ꯍꯥꯏꯗꯨꯅ ꯌꯥꯝ ꯅꯨꯡꯉꯥꯏꯇꯕꯗꯤ ꯐꯥꯎꯔꯝꯗꯦ. ꯑꯃꯨꯛꯁꯨ ꯍꯦꯟꯊꯣꯏꯒꯤ ꯃꯅꯥꯛꯇ ꯆꯠꯇꯨꯅ ꯃꯆꯥꯅꯤ ꯈꯟꯗꯨꯅ ꯂꯨꯅ ꯇꯧꯖꯔꯝꯃꯤ. ꯑꯌꯤꯡꯕꯤꯒꯁꯨ ꯍꯔꯥꯎꯅ ꯑꯋꯥ ꯑꯅꯥ ꯇꯥꯊꯣꯛ ꯇꯥꯁꯤꯟ ꯇꯧꯅꯗꯨꯅ ꯅꯨꯡꯉꯥꯏꯅ ꯂꯩꯔꯝꯃꯤ.